Hello, a very good evening. Welcome to Manu Adda, a 360 degree analysis of news and events ꯇ ꯃꯌꯥꯝ ꯄꯨꯝꯅꯃꯛꯄꯨ ꯇꯔꯥꯝꯅ ꯑꯣꯛꯆꯒꯦ꯫ ꯃꯔꯨꯑꯣꯏꯅ ꯊꯥ 19, a communal crisis between two communities, 19 months complete ꯅꯤ ꯍꯧꯖꯤꯛꯁꯦ꯫ ꯑꯗꯨꯅ ꯍꯧꯖꯤꯛ ꯐꯥꯎꯕ ꯀꯔꯤ ꯃꯔꯝꯒꯤꯗꯃꯛꯇ ꯊꯥ 19ꯁꯤ ꯏꯔꯥꯡꯁꯤ ꯅꯣꯡꯃ ꯀꯥꯡꯅ ꯁꯨꯝ ꯃꯈꯥ ꯆꯠꯊꯗꯅ ꯃꯤꯁꯤ ꯃꯤꯅꯥ ꯌꯥꯎꯔꯤꯕꯅꯣ ꯍꯥꯏꯕ ꯋꯥꯍꯪꯁꯤ ꯑꯩꯈꯣꯏꯒꯤ ꯃꯅꯤꯄꯨꯔꯒꯤ ꯄ꯭ꯔꯖꯥ ꯁꯦꯛꯁꯟ ꯈꯨꯗꯤꯡꯃꯛꯀꯤ ꯍꯪꯉ ꯂꯥꯛꯄꯅꯤ꯫ ꯍꯧꯖꯤꯛ India government, at the same time Manipur government ꯃꯁꯤꯒꯤ ꯄꯥꯎꯈꯨꯝ ꯄꯤꯕ ꯉꯝꯗꯅ ꯂꯩꯔꯤ꯫ ꯑꯗꯨꯅ ꯏꯔꯥꯡꯁꯤ ꯃꯈꯥ ꯇꯥꯅ ꯍꯧꯖꯤꯛ ꯀꯌꯥꯝ ꯀꯨꯏꯅ ꯑꯃꯨꯛ ꯆꯠꯊꯈꯤꯒꯗꯒꯦ? ꯑꯅꯗꯔ 5 ꯃꯟꯊꯁ ꯑꯃ ꯍꯥꯞꯆꯤꯜꯂꯒꯗꯤ ꯑꯦꯛꯖꯦꯛꯇꯂꯤ ꯆꯍꯤ 2 ꯃꯄꯨꯡ ꯐꯥꯒꯗꯧꯔꯕ ꯑꯗꯨꯝꯕ ꯏꯔꯥꯡ ꯑꯃꯈꯛꯅꯤ꯫ ꯑꯗꯨꯅ ꯏꯔꯥꯡꯁꯤꯒꯤ ꯃꯅꯨꯡꯁꯤꯗ ꯄꯣꯂꯤꯇꯤꯀꯦꯜꯂꯤ ꯃꯅꯨꯡꯒꯤ ꯀ꯭ꯔꯥꯏꯁꯤꯁ ꯑꯃꯗꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯃꯅꯨꯡꯗ ꯑꯣꯏꯔꯤꯕ ꯐꯤꯕꯝꯁꯤꯅ ꯃꯔꯝ ꯑꯣꯏꯔꯒ ꯍꯧꯖꯤꯛ ꯏꯔꯥꯡꯁꯤ ꯃꯈꯣꯏꯒꯤ ꯁꯣꯂꯨꯁꯟ ꯄꯨꯔꯛꯅꯕ ꯍꯣꯠꯅꯕꯗ ꯃꯈꯣꯏꯒꯤ ꯆꯧꯀ꯭ꯔꯤ ꯃꯨꯟꯅꯕ, ꯐꯝ ꯃꯨꯟꯅꯕ ꯑꯃꯗꯤ ꯂꯩꯔꯤꯕ ꯀ꯭ꯔꯥꯏꯁꯤꯁꯁꯤꯡꯁꯦ ꯍꯥꯟꯅ ꯁꯣꯜꯐ ꯇꯧꯅꯕꯒꯤꯗꯃꯛꯇ ꯏꯔꯥꯡꯁꯤ ꯃꯁꯤꯒꯤ ꯁꯣꯂꯨꯁꯟꯁꯤ ꯊꯤꯟꯊꯔꯕ꯭ꯔꯥ ꯍꯥꯏꯕ ꯋꯥꯐꯝꯁꯤꯅꯤ꯫ ꯑꯗꯨꯅ ꯍꯧꯖꯤꯛ ꯑꯣꯏꯔꯤꯕ ꯐꯤꯕꯝꯁꯤꯗ ꯍꯧꯖꯤꯛ ꯑꯩꯈꯣꯏ ꯃꯅꯤꯄꯨꯔꯒꯤ ꯍꯧꯖꯤꯛ ꯍꯧꯖꯤꯛ ꯂꯩꯉꯥꯛ ꯑꯃ ꯑꯣꯏꯔꯤꯕ BJPꯒꯤ ꯍꯧꯖꯤꯛ ꯒꯚꯔꯟꯃꯦꯟꯠꯀꯤ ꯄꯥꯔꯇꯤꯒꯤ ꯃꯅꯨꯡꯗ ꯂꯩꯔꯤꯕ ꯄꯣꯂꯤꯇꯤꯀꯦꯜ ꯄꯥꯔꯇꯤ, MLA, ꯃꯤꯅꯤꯁꯇꯔꯁꯤꯡ ꯐꯥꯎꯕ ꯍꯥꯟꯅ ꯑꯩꯈꯣꯏꯒꯤ ꯂꯩꯔꯤꯕ ꯂꯩꯕꯥꯛ ꯃꯤꯌꯥꯝ ꯄ꯭ꯔꯖꯥ ꯃꯃꯥꯡꯁꯤꯗ ꯃꯈꯣꯏꯁꯤ ꯃꯣꯠ ꯇꯤꯟꯅꯗꯕꯒꯤ ꯋꯥꯐꯝ ꯂꯩꯔꯝꯕꯅꯤ꯫ ꯑꯗꯨꯕꯨ ꯍꯧꯖꯤꯛꯇꯤ ꯍꯦꯟꯅ ꯃꯌꯦꯛ ꯁꯦꯡꯕ ꯃꯃꯤꯁꯤ ꯍꯦꯟꯅ ꯍꯦꯟꯅ ꯃꯃꯤ ꯑꯩꯈꯣꯏꯒꯤ ꯁꯦꯡꯗꯣꯔꯛꯄꯒꯤ ꯋꯥꯐꯝꯗꯨꯅꯤ꯫ ꯑꯗꯨꯅ ꯍꯧꯖꯤꯛ ꯃꯃꯤꯡ ꯑꯣꯏꯅ ꯄꯜꯂꯕꯗ ꯑꯩꯈꯣꯏꯒꯤ ꯍꯧꯖꯤꯛ ꯍꯧꯖꯤꯛꯀꯤ ꯃꯤꯅꯤꯁꯇꯔ ꯑꯃ ꯑꯣꯏꯔꯤꯕ ꯌꯨꯝꯅꯥꯝ ꯈꯦꯝꯆꯥꯟ, ꯁ꯭ꯄꯤꯀꯔꯅꯆꯤꯡꯕ ꯍꯥꯏꯔꯤꯕ ꯋꯥꯐꯝꯁꯤꯡꯁꯤ ꯑꯩꯈꯣꯏꯒꯤ ꯂꯩꯔꯤꯕ ꯑꯩꯈꯣꯏ ꯂꯩꯕꯥꯛ ꯃꯤꯌꯥꯝ ꯃꯃꯥꯡꯗ ꯃꯈꯣꯏ ꯃꯁꯥꯃꯛ ꯊꯣꯛꯂꯛꯑꯒ ꯑꯩꯈꯣꯏꯒꯤ TVꯒꯤ ꯄ꯭ꯂꯦꯠꯐꯣꯝꯗ, ꯃꯦꯗꯤꯌꯥꯒꯤ ꯄ꯭ꯂꯦꯠꯐꯣꯝꯗ ꯍꯧꯖꯤꯛ ꯊꯣꯛꯂꯛꯑꯒ ꯃꯈꯣꯏ ꯃꯅꯨꯡꯗ ꯍꯧꯖꯤꯛ ꯂꯤꯗꯔꯁꯤꯞ ꯆꯦꯟꯖ ꯇꯧꯕꯒꯤ ꯋꯥꯐꯝ ꯐꯥꯎ ꯂꯥꯛꯑꯦ꯫ ꯑꯗꯨꯅ ꯂꯨꯔꯤꯕ ꯋꯥꯍꯪꯗꯤ ꯂꯤꯗꯔꯁꯤꯞ ꯆꯦꯟꯖ ꯇꯧꯔꯕ ꯃꯇꯨꯡꯗ ꯃꯅꯤꯄꯨꯔꯒꯤ ꯍꯧꯖꯤꯛ ꯑꯣꯏꯔꯤꯕ ꯀꯥꯡꯂꯨꯞ ꯑꯅꯤꯒꯤ ꯏꯔꯥꯡꯁꯤꯒꯤ ꯃꯁꯤꯒꯤ ꯁꯣꯂꯨꯁꯟ ꯄꯨꯔꯛꯄ ꯉꯝꯒꯗꯧꯔꯤꯕ꯭ꯔꯥ ꯍꯥꯏꯕ ꯋꯥꯐꯝꯁꯤꯅꯤ꯫ ꯑꯗꯨꯅ ꯍꯧꯖꯤꯛ ꯃꯅꯤꯄꯨꯔꯒꯤ ꯍꯧꯖꯤꯛ CM ꯑꯣꯏꯔꯤꯕ ꯁ꯭ꯔꯤ ꯅꯣꯡꯊꯣꯝꯕꯝ ꯕꯤꯔꯦꯟꯁꯤ ꯐꯝ ꯄꯥꯏꯕꯗ ꯃꯇꯤꯛ ꯆꯥꯗ꯭ꯔꯦ, ꯆꯧꯀ꯭ꯔꯤ ꯀꯣꯜꯂꯒ ꯂꯩꯔꯦ ꯍꯥꯏꯕꯒꯤ ꯋꯥꯐꯝ ꯐꯥꯎ ꯂꯩꯔꯤ꯫ ꯑꯗꯨꯃꯛꯄꯨ ꯍꯧꯖꯤꯛ ꯆꯤꯐ ꯃꯤꯅꯤꯁꯇꯔ ꯁ꯭ꯔꯤ ꯅꯣꯡꯊꯣꯝꯕꯝ ꯕꯤꯔꯦꯟ ꯁꯤꯜꯂꯕ ꯃꯇꯨꯡꯗ ꯃꯅꯤꯄꯨꯔꯒꯤ ꯀꯔꯝꯕ ꯃꯤꯅꯤꯁꯇꯔ ꯅꯠꯇ꯭ꯔꯒ MLAꯅ ꯑꯃꯨꯛ ꯃꯅꯤꯄꯨꯔꯒꯤ CM ꯑꯣꯏꯔꯕ ꯃꯇꯨꯡꯗ ꯏꯔꯥꯡꯁꯤꯒꯤ ꯁꯣꯂꯨꯁꯟꯁꯤꯒꯤ ꯃꯁꯤꯒꯤ ꯄꯣꯂꯤꯁꯤꯁꯤ ꯃꯇꯧ ꯀꯔꯝꯅ ꯄꯨꯊꯣꯛꯀꯗꯒꯦ ꯍꯥꯏꯕ ꯋꯥꯐꯝꯁꯤꯁꯨ ꯌꯥꯝ ꯑꯆꯧꯕ ꯋꯥꯍꯪ ꯑꯃ ꯑꯣꯏꯔꯦ꯫ ꯑꯗꯨꯅ ꯉꯁꯤ ꯃꯔꯨꯑꯣꯏꯅ we have a topic, leadership change for a political solution?" Question mark ꯑꯃ ꯌꯥꯎꯔꯤ꯫ ꯑꯗꯨꯅ ꯉꯁꯤꯒꯤ ꯍꯦꯛ ꯊꯪꯅꯅ ꯂꯦꯡꯁꯤꯟꯕꯤꯔꯤꯕꯁꯤ ꯗꯣꯛꯇꯔ ꯀꯤꯔꯟ ꯌꯦꯟꯗ꯭ꯔꯦꯝꯕꯝꯅꯤ, ꯁꯣꯁꯤꯌꯦꯜ ꯑꯦꯛꯇꯤꯚꯤꯁ꯫ ꯑꯣꯖꯥ ꯀꯤꯔꯟ, ꯑꯦ ꯚꯦꯔꯤ ꯒꯨꯗ ꯏꯚꯤꯅꯤꯡ, ꯇꯔꯥꯝꯅ ꯑꯣꯛꯆꯒꯦ꯫ ꯑꯗꯨꯒ ꯑꯣꯖꯥ ꯍꯦꯝꯆꯟꯗ꯭ꯔ ꯁꯂꯥꯝꯅꯤ, ꯑꯦꯗꯤꯇꯔ, ꯏꯆꯦꯜ ꯑꯦꯛꯁꯄ꯭ꯔꯦꯁ꯫ ꯑꯣꯖꯥꯕꯨꯁꯨ ꯇꯔꯥꯝꯅ ꯑꯣꯛꯆꯔꯤ꯫ And last but not least, ꯁꯥꯟꯇ ꯅꯍꯥꯛꯄꯝ, General Secretary, United Committee Manipur. ꯁꯥꯟꯇꯕꯨꯁꯨ ꯇꯔꯥꯝꯅ ꯑꯣꯛꯆꯔꯤ꯫ So once again, I appreciating all the guests for joining ꯃꯅꯨ ꯍꯨꯠꯅ꯫ ꯑꯍꯥꯟꯕꯒꯤ ꯁꯔꯨꯛꯁꯦ ꯑꯩ ꯁꯥꯟꯇꯗ ꯑꯗꯨꯝ ꯂꯥꯛꯆꯔꯒꯦ꯫ ꯄꯥꯔꯇꯤ ꯑꯃꯒꯤ, ꯀꯩꯅꯣ, ꯑꯩꯈꯣꯏꯒꯤ ꯏꯟꯗꯤꯌꯥꯒꯤ ꯄꯣꯂꯤꯇꯤꯀꯦꯜ ꯁꯤꯁꯇꯦꯝꯁꯤꯗ ꯑꯩꯈꯣꯏꯒꯤ ꯂꯩꯉꯥꯛ ꯑꯃ ꯆꯂꯥꯏꯕꯁꯦ, ꯆꯤꯐ ꯃꯤꯅꯤꯁꯇꯔ ꯑꯃ ꯑꯣꯏꯕ ꯅꯠꯇ꯭ꯔꯒ ꯃꯗꯨꯒꯤ ꯄꯥꯔꯇꯤꯗꯨꯒꯤ ꯕꯦꯅꯔ ꯄꯥꯏꯔꯒ ꯑꯩꯈꯣꯏꯅ ꯏꯂꯦꯛꯁꯟ ꯑꯃ ꯂꯦꯞꯄ ꯀꯥꯟꯗ ꯃꯗꯨꯗ ꯀꯥꯔꯒ ꯑꯩꯈꯣꯏꯅ, ꯀꯩꯅꯣ, ꯑꯩꯈꯣꯏꯅ ꯂꯩꯉꯥꯛ ꯑꯃ ꯆꯂꯥꯏꯕ, ꯑꯩꯈꯣꯏ ꯂꯤꯗꯔ ꯑꯃ ꯑꯣꯏꯇꯥꯔꯒꯗꯤꯀꯣ, ꯃꯗꯨꯒꯤ ꯂꯤꯗꯔꯗꯣ ꯃꯥꯒꯤ ꯑꯣꯏꯕ ꯄ꯭ꯔꯣꯒꯥꯝ ꯈꯔ ꯑꯗꯨꯒ ꯄꯥꯔꯇꯤꯒꯤ ꯑꯣꯏꯕ ꯄ꯭ꯔꯣꯒꯥꯝꯅ ꯑꯌꯥꯝꯕꯅꯦꯕ꯫ ꯑꯦꯅꯤ ꯄꯥꯔꯇꯤꯒꯤ꯫ ꯍꯧꯖꯤꯛ ꯁꯝꯅ ꯍꯥꯏꯔꯕꯗ CPM, CPIM ꯑꯣꯏꯔꯣ, ꯑꯗꯒꯤ ꯉꯁꯥꯏꯒꯤ BJP ꯑꯣꯏꯔꯣ, ꯀꯣꯡꯒ꯭ꯔꯦꯁ ꯑꯣꯏꯔꯣ, ꯃꯥꯒꯤ ꯃꯥꯒꯤ ꯄꯥꯔꯇꯤꯒꯤ ꯃꯦꯟꯗꯦꯠꯁꯦ ꯑꯝꯇ ꯃꯥꯟꯅꯔꯣꯏꯕ, ꯄꯥꯔꯇꯤ ꯄꯣꯂꯤꯁꯤꯁꯤꯡꯁꯦ ꯑꯝꯇ ꯃꯥꯟꯅꯔꯣꯏꯕꯀꯣ꯫ ꯑꯗꯨꯅ ꯍꯧꯖꯤꯛꯀꯤ ꯂꯩꯔꯤꯕ ꯀꯟꯗꯤꯁꯟꯁꯤꯗ ꯑꯩꯈꯣꯏꯒꯤ BJPꯒꯤ ꯄꯣꯂꯤꯁꯤꯅ ꯑꯌꯥꯝꯕ ꯆꯠꯂꯒ ꯆꯤꯐ ꯃꯤꯅꯤꯁꯇꯔ ꯃꯁꯥꯒꯤꯁꯤꯅ ꯈꯤꯇꯪ ꯆꯠꯂꯦ ꯍꯥꯏꯕꯁꯦ ꯑꯩꯈꯣꯏ ꯌꯥꯝ ꯁꯦꯡꯅ ꯎ ꯂꯩꯔꯕꯅꯦꯕ꯫ ꯀꯩꯗꯤ ꯑꯩꯈꯣꯏꯒꯤ ꯆꯤꯐ ꯃꯤꯅꯤꯁꯇꯔꯁꯤꯅ ꯃꯅꯤꯄꯨꯔ ꯑꯄꯨꯟꯕꯒꯤ ꯇꯧꯅꯤꯡꯕ ꯊꯕꯛ ꯊꯧꯔꯝ ꯃꯌꯥꯝ ꯑꯃꯗ ꯇꯧꯍꯟꯕꯁꯨ ꯌꯥꯎꯋꯦ, BJPꯒꯤ ꯁꯦꯟꯇ꯭ꯔꯦꯜ ꯀꯃꯥꯟꯁꯤꯡꯁꯤꯅ, ꯑꯗꯨꯒ ꯇꯧꯍꯟꯗꯕꯁꯨ ꯌꯥꯎꯋꯦꯕ꯫ ꯃꯁꯤꯒꯤ ꯈꯨꯗꯝ ꯍꯥꯏꯕꯨ ꯉꯁꯥꯏꯒꯤ ꯀꯩ ꯍꯥꯏꯅꯤꯀꯣ, ꯑꯩꯈꯣꯏꯒꯤ ꯔꯤꯂꯤꯐ ꯀꯦꯝꯒꯤ ꯀꯔꯤ ꯀꯔꯥꯒꯤ ꯀꯩꯀꯥ ꯇꯧꯕ ꯀꯥꯟꯗꯗꯤ ꯉꯁꯥꯏꯒꯤ ꯐꯦꯕ꯭ꯔꯤꯀꯦꯇꯦꯠ ꯍꯥꯎꯁ ꯁꯥꯕ, ꯑꯗꯒꯤ ꯑꯇꯩ ꯑꯇꯩ ꯁꯨꯝ ꯇꯧꯍꯟꯕ, ꯑꯗꯨꯒ ꯄꯦꯔꯤꯐꯦꯔꯤ ꯑꯦꯔꯤꯌꯥꯗ ꯀꯩꯒꯨꯝꯕ ꯐꯥꯌꯔꯤꯡꯒꯨꯝꯕ ꯂꯩꯔꯛꯄ, ꯑꯗꯒꯤ ꯗ꯭ꯔꯣꯟꯒꯨꯝꯕ ꯊꯥꯗꯔꯛꯑꯦ ꯈꯣꯠꯂꯦꯅ ꯍꯥꯏꯔꯛꯄ ꯃꯇꯝꯗꯗꯤ, ꯀꯩꯅꯣꯒꯤ ꯁꯦꯟꯇ꯭ꯔꯦꯜ ꯒꯣꯔꯃꯦꯟꯒꯤ ꯄꯣꯂꯤꯁꯤꯁꯤꯅ, ꯉꯁꯥꯏꯒꯤ ꯁꯦꯟꯇ꯭ꯔꯦꯜ ꯒꯣꯔꯃꯦꯟ ꯍꯥꯏ ꯇꯥꯔꯗꯤ BJP ꯍꯥꯏꯇꯥꯔꯦꯀꯣ, BJP ꯍꯥꯏ ꯀꯃꯥꯟꯒꯤ ꯄꯣꯂꯤꯁꯤꯁꯤꯗ ꯆꯌꯦꯠꯅꯕ ꯂꯩꯕꯗꯒꯤ ꯁ꯭ꯇꯦꯠ ꯒꯣꯔꯃꯦꯟꯒꯤ ꯃꯄꯥꯡꯒꯜꯁꯦ ꯁꯣꯟꯊꯔꯤꯅꯦꯕ꯫ ꯑꯗꯨꯅ CMꯒꯤ ꯆꯧꯀ꯭ꯔꯤ ꯁꯤꯟꯕ ꯅꯠꯇ꯭ꯔꯒ ꯁꯤꯟꯗꯕꯁꯤꯅ ꯑꯩ ꯋꯥꯈꯜꯗꯗꯤ ꯃꯁꯤꯅ ꯁꯣꯂꯨꯁꯟ ꯄꯨꯔꯛꯄ ꯉꯝꯃꯣꯏꯕ꯫ ꯍꯣꯜ BJPꯁꯦ, ꯍꯣꯜ BJPꯒꯤ ꯄꯣꯂꯤꯁꯤ ꯄ꯭ꯔꯣꯒꯥꯝꯁꯤꯗ ꯃꯅꯤꯄꯨꯔꯒꯤ ꯑꯣꯏꯕ ꯏꯟꯇꯔꯦꯁꯇ ꯈꯤꯇꯪ ꯕꯦꯔꯥ ꯂꯩꯕ ꯖꯒꯥ ꯈꯔ ꯂꯩ ꯍꯥꯏꯕꯁꯦꯀꯣ꯫ ꯍꯥꯏꯕꯗꯤ ꯁꯤꯒꯤ ꯍꯧꯖꯤꯛ ꯍꯧꯖꯤꯛ ꯂꯩꯔꯤꯕ ꯀ꯭ꯔꯥꯏꯁꯤꯁꯁꯦ ꯀꯟꯇꯤꯅ꯭ꯌꯨ ꯂꯩꯍꯜꯂꯦ ꯍꯥꯏꯕꯁꯦ, ꯁꯤ ꯌꯥꯝ ꯀ꯭ꯔꯤꯁꯇꯦꯜ ꯀ꯭ꯂꯤꯌꯥꯔꯅ ꯌꯥꯝ ꯁꯦꯡꯉꯦꯕ ꯁꯤꯁꯦ꯫ ꯃꯅꯤꯄꯨꯔꯒꯤ ꯆꯤꯐ ꯃꯤꯅꯤꯁꯇꯔ ꯑꯣꯏꯕꯁꯦ ꯍꯧꯖꯤꯛ ꯍꯧꯖꯤꯛꯀꯣ, ꯃꯥ ꯅꯪ ꯑꯣꯏꯔꯣ, ꯅꯪ ꯑꯣꯏꯔꯣ ꯍꯥꯏꯔꯁꯨ ꯀꯅꯥꯝ ꯑꯣꯏꯅꯤꯡꯉꯣꯏꯅ ꯈꯜꯂꯦ꯫ ꯑꯗꯨꯒ ꯍꯧꯖꯤꯛꯀꯤ ꯏꯔꯥꯡꯁꯤꯒꯤ ꯗꯥꯏꯚꯔꯠ ꯇꯧꯕ ꯌꯥꯅꯕꯀꯣ, ꯏꯔꯥꯡꯁꯤꯒꯤ ꯗꯥꯏꯚꯔꯠ ꯇꯧꯕ, ꯍꯥꯏꯗꯤ ꯑꯩꯈꯣꯏ ꯎꯔꯦꯗꯅꯀꯣ, ꯗꯥꯏꯚꯔꯠ ꯇꯧꯕ ꯌꯥꯅꯕ ꯍꯥꯏꯕꯁꯦ, ꯆꯤꯐ ꯃꯤꯅꯤꯁꯇꯔꯅ ꯍꯟꯗꯛ ꯗꯦꯜꯂꯤ ꯆꯠꯂꯨꯕꯗ, ꯗꯦꯜꯂꯤꯗ ꯂꯩꯔꯤꯉꯩꯗ ꯃꯍꯥꯛꯅ ꯑꯩꯈꯣꯏꯒꯤ ꯅꯤꯇꯤꯟ ꯒꯗꯀꯔꯤ ꯀꯩꯀꯥ ꯎꯅꯔꯤꯉꯩꯗ ꯃꯤ 19ꯒꯤ ꯉꯁꯥꯏꯒꯤ ꯄ꯭ꯔꯥꯏꯝ ꯃꯤꯅꯤꯁꯇꯔꯗ ꯆꯤꯐ ꯃꯤꯅꯤꯁꯇꯔ ꯁꯤꯜꯂꯨ ꯍꯥꯏꯕꯒꯤ ꯆꯦ ꯊꯣꯛꯂꯛꯄ, ꯍꯥꯏꯗꯤ ꯃꯥꯅ ꯗꯦꯜꯂꯤ ꯆꯠꯈ꯭ꯔꯀꯥꯟꯗꯀꯣ, ꯁꯤꯁꯦ ꯑꯩ ꯋꯥꯈꯜꯗꯗꯤ ꯃꯁꯤ ꯏꯔꯥꯡꯁꯦ ꯗꯥꯏꯚꯔꯠ ꯇꯧꯅꯕ ꯍꯣꯠꯅꯕꯅꯦꯅ ꯈꯜꯂꯦꯕ꯫ ꯃꯔꯝꯗꯤ ꯃꯊꯧ ꯇꯧꯗ꯭ꯔꯤꯁꯦ ꯆꯤꯐ ꯃꯤꯅꯤꯁꯇꯔ ꯈꯛꯇ ꯅꯠꯇꯦꯕ, ꯑꯦꯕ꯭ꯔꯤ MLA, every ꯁ꯭ꯄꯤꯀꯔꯁꯨ ꯃꯥꯁꯨ ꯃꯊꯧ ꯇꯧꯗꯦꯕ, MLAꯁꯤꯡꯁꯨ ꯃꯊꯧ ꯇꯧꯗꯦꯕ꯫ ꯍꯥꯏꯕꯗꯤ ꯆꯤꯐ ꯃꯤꯅꯤꯁꯇꯔ ꯁꯤꯟꯕꯒꯤ ꯋꯥꯐꯝꯗꯨꯒꯤ ꯇꯣꯞ ꯇꯣꯞꯄ ꯇꯣꯉꯥꯟ ꯇꯣꯉꯥꯟꯕ ꯑꯦꯡꯒꯜ ꯑꯃꯗ ꯌꯦꯡꯀꯥꯟꯗ ꯄꯥꯔꯇꯤꯒꯤ ꯅꯣꯔꯠ ꯏꯁꯀꯤ ꯏꯟꯆꯥꯔꯖ ꯑꯣꯏꯔꯤꯕ ꯍꯧꯖꯤꯛꯀꯤ ꯀꯩꯅꯣꯁꯦ, ꯉꯁꯥꯏꯒꯤ ꯃꯁꯤ ꯑꯩꯈꯣꯏꯅ ꯄꯥꯔꯇꯤꯀꯨꯂꯔꯂꯤ BJPꯗ ꯑꯣꯏꯅ ꯗꯤꯁꯀꯁ ꯇꯧꯕꯒꯤ ꯃꯔꯝꯁꯦ ꯃꯥꯅ ꯂꯩꯉꯥꯛ ꯄꯥꯏꯔꯤꯕꯩꯅꯤꯀꯣ꯫ ꯁꯝꯕꯤꯠ ꯄꯥꯇ꯭ꯔ ꯂꯥꯛꯄ ꯑꯣꯏꯒꯦꯔꯥ, ꯃꯣꯏ ꯀꯩꯅꯣ ꯑꯣꯏꯒꯦꯔꯥ, ꯉꯁꯥꯏꯒꯤ ꯀꯩꯅꯣꯒꯤ JP ꯅꯗꯥꯗ ꯍꯥꯏꯕ ꯑꯣꯏꯒꯦꯔꯥ, ꯏꯚꯟ ꯄꯥꯔꯇꯤꯒꯤ ꯄꯣꯂꯤꯁꯤꯁꯦ ꯄꯥꯔꯇꯤꯒꯤ ꯄ꯭ꯔꯁꯤꯗꯦꯟ ꯑꯣꯏꯔꯤꯕ ꯁꯥꯔꯗꯥ ꯗꯦꯕꯤꯁꯤꯒꯤ ꯃꯥꯒꯤ ꯐꯥꯎꯗ ꯃꯅꯤꯄꯨꯔ ꯀ꯭ꯔꯥꯏꯁꯤꯁꯁꯦ ꯀꯔꯤꯅꯣ ꯍꯥꯏꯕꯁꯦ ꯃꯥ ꯃꯁꯥꯐꯥꯎ ꯌꯥꯝ ꯀ꯭ꯂꯤꯌꯥꯔ ꯑꯣꯏꯗꯦꯕ꯫ ꯃꯔꯝꯗꯤ ꯃꯃꯥꯡꯗ ꯃꯍꯥꯛꯅ ꯋꯥ ꯉꯥꯡꯕ ꯃꯇꯝꯗ BJPꯒꯤ MLAꯁꯤꯡꯅ ꯊꯣꯛꯍꯜꯂꯦꯅ ꯍꯥꯏꯗꯣꯏꯔꯥ ꯀꯥꯏꯅꯒ ꯍꯥꯏꯈꯤꯕ, ꯚꯥꯏꯔꯦꯜ ꯆꯠꯈꯤꯕ, ꯀꯣꯟꯅ ꯑꯃꯨꯛ ꯁꯦꯡꯗꯣꯛꯈꯤꯕꯀꯣ꯫ ꯍꯥꯟꯅ ꯃꯅꯤꯄꯨꯔ ꯀ꯭ꯔꯥꯏꯁꯤꯁꯁꯦ ꯐꯖꯅ ꯁꯣꯜꯕ ꯇꯧꯁꯦ ꯍꯥꯏ ꯇꯥꯔꯗꯤ ꯆꯤꯐ ꯃꯤꯅꯤꯁꯇꯔꯗ ꯃꯄꯥꯡꯒꯜ ꯍꯥꯞꯍꯟꯗꯣꯏꯁꯦ ꯑꯦꯅꯤ ꯆꯤꯐ ꯃꯤꯅꯤꯁꯇꯔ ꯑꯣꯏꯁꯅꯨ, N Biren ꯁꯤꯡꯁꯨ ꯑꯣꯏꯁꯅꯨ, ꯄ꯭ꯔꯦꯝꯁꯨ ꯑꯣꯏꯁꯅꯨꯅꯦ, ꯄ꯭ꯔꯦꯝ ꯄꯥꯏꯕꯝꯁꯨ ꯑꯣꯏꯁꯅꯨꯕꯀꯣ, ꯑꯦꯅꯤꯕꯗꯤ ꯑꯣꯏꯁꯅꯨꯕꯀꯣ, ꯃꯉꯣꯟꯗ ꯃꯄꯥꯡꯒꯜ ꯍꯥꯞꯄꯤꯗꯣꯏꯁꯦ ꯄꯥꯔꯇꯤꯒꯤ ꯄꯣꯂꯤꯁꯤ ꯑꯦꯟ ꯄ꯭ꯔꯣꯒꯥꯝꯗꯨꯅꯅꯦꯕ꯫ ꯄꯥꯔꯇꯤꯀꯨꯂꯔꯂꯤ ꯃꯤ ꯑꯃꯅ ꯆꯤꯐ ꯃꯤꯅꯤꯁꯇꯔ ꯑꯣꯏꯔꯀꯥꯟꯗ ꯄꯥꯔꯇꯤꯒꯤ ꯄꯣꯂꯤꯁꯤꯗꯨꯅ ꯌꯥꯗꯕ ꯊꯕꯛꯇꯣ ꯆꯤꯐ ꯃꯤꯅꯤꯁꯇꯔꯅ ꯄꯥꯔꯇꯤꯒꯤ ꯕꯥꯎꯟꯗꯔꯤꯒꯤ ꯋꯥꯡꯃ ꯂꯥꯜꯂꯒ ꯇꯧꯕ ꯁꯨꯡꯉꯝ ꯉꯝꯃꯣꯏꯕ꯫ ꯑꯗꯨꯅ ꯑꯦꯅꯤꯕꯗꯤꯅ ꯆꯤꯐ ꯃꯤꯅꯤꯁꯇꯔ ꯑꯣꯏꯔꯀꯥꯟꯗ BJP ꯄꯥꯔꯇꯤꯒꯤ ꯄꯣꯂꯤꯁꯤꯁꯦ ꯌꯥꯝ ꯀ꯭ꯂꯤꯌꯥꯔ ꯑꯣꯏꯅ ꯃꯅꯤꯄꯨꯔꯒꯤꯁꯦ ꯀꯔꯤꯅꯣ ꯍꯥꯏꯕꯁꯦ ꯑꯩꯈꯣꯏꯗ ꯈꯪꯍꯟꯗ꯭ꯔꯤ ꯐꯥꯎꯗꯤ ꯃꯣꯏ ꯀꯩꯝ ꯇꯧ ꯉꯝꯃꯣꯏ ꯍꯥꯏꯁꯦ ꯑꯩ ꯊꯝꯖꯒꯦ꯫ ꯑꯣꯀꯦ, ꯑꯩ ꯔꯥꯎꯟꯁꯦ ꯈꯤꯇꯪꯒ ꯑꯩ ꯑꯦꯛꯁꯇꯦꯟ ꯇꯧꯖꯒꯦ꯫ ꯑꯗꯨꯗꯤ ꯃꯔꯨꯑꯣꯏꯅ ꯍꯧꯖꯤꯛ ꯎꯔꯤꯕ ꯏꯔꯥꯡꯁꯤ, ꯑꯩꯈꯣꯏꯒꯤ ꯏꯔꯥꯡꯁꯤꯒꯤ ꯃꯔꯨꯝꯗ ꯃꯈꯣꯏꯒꯤ ꯄꯣꯂꯤꯇꯤꯀꯦꯜ ꯄꯥꯔꯇꯤ ꯃꯁꯦꯟ, ꯑꯗꯒꯤ ꯄꯣꯂꯤꯇꯤꯀꯦꯜ ꯄꯥꯔꯇꯤꯒꯤ ꯃꯅꯨꯡꯗ ꯂꯩꯔꯤꯕ ꯃꯣꯏ ꯀ꯭ꯔꯥꯏꯁꯤꯁ ꯑꯣꯏꯅ ꯑꯩꯈꯣꯏ ꯂꯩꯕꯥꯛ ꯃꯌꯥꯝ ꯃꯃꯥꯡꯗ ꯎꯍꯜꯂꯦ꯫ ꯑꯗꯨꯅ ꯍꯧꯖꯤꯛ ꯃꯌꯥꯝ ꯃꯃꯥꯡꯗꯒꯤ ꯑꯩꯈꯣꯏ ꯄ꯭ꯔꯖꯥ ꯃꯌꯥꯝꯅ ꯉꯁꯥꯏꯒꯤ ꯑꯩꯈꯣꯏꯒꯤ ꯏꯔꯥꯡꯁꯤ ꯂꯣꯏꯁꯤꯟꯅꯕꯒꯤꯗꯃꯛꯇ ꯌꯥꯝ ꯀꯥ ꯍꯦꯟꯅ ꯂꯥꯎꯔꯝꯕꯁꯨ, ꯃꯁꯤ ꯃꯈꯣꯟꯁꯦ ꯈꯔ ꯑꯗꯨꯝ ꯅꯝꯊꯕꯒꯤ ꯋꯥꯐꯝ ꯂꯩꯔꯦ꯫ ꯍꯧꯖꯤꯛ ꯃꯅꯤꯄꯨꯔꯗ ꯂꯩꯕ ꯏꯔꯥꯡꯁꯤ ꯅꯣꯡꯃꯩ ꯅꯣꯡꯃꯒꯤ ꯁꯕꯁꯥꯏꯠ ꯇꯧꯅꯕꯔꯥ, ꯅꯠꯇ꯭ꯔꯒꯅ ꯏꯔꯥꯡꯁꯤ ꯑꯇꯣꯞ ꯑꯇꯣꯞꯄ ꯏꯔꯥꯡ ꯃꯌꯥꯝ ꯑꯃꯈꯛꯅ ꯃꯁꯤ ꯀꯣꯚꯔ ꯑꯞ ꯇꯧꯕꯒꯤ ꯋꯥꯐꯝ ꯂꯩꯔꯦ꯫ ꯑꯗꯨ ꯃꯃꯥꯡꯗ ꯁꯥꯟꯇ, ꯑꯩ ꯅꯤꯡꯁꯤꯡꯕ ꯌꯥꯕꯁꯦ, ꯑꯩꯈꯣꯏꯒꯤ ꯂꯨꯞ 13ꯒꯤ ꯑꯄꯨꯟꯕ ꯑꯃꯈꯛ ꯑꯩꯈꯣꯏꯒꯤ 24 ꯑꯋꯥꯔꯁꯀꯤ ꯃꯅꯤꯄꯨꯔꯒꯤ ꯑꯄꯨꯟꯕꯒꯤ ꯑꯩꯈꯣꯏꯒꯤ ꯖꯦꯅꯔꯦꯜ ꯁ꯭ꯇ꯭ꯔꯥꯏꯛ ꯃꯁꯤꯒꯤ ꯇꯧꯈ꯭ꯔꯕ ꯃꯇꯨꯡꯗꯨꯗ ꯑꯩꯈꯣꯏ ꯂꯨꯞ 13ꯁꯤꯅ ꯄꯨꯜꯂꯕ ꯃꯇꯨꯡꯗ ꯑꯩꯈꯣꯏ ꯃꯅꯤꯄꯨꯔꯒꯤ MLA minister ꯃꯌꯥꯝꯈꯛꯀꯤ ꯍꯧꯖꯤꯛ ꯑꯩꯈꯣꯏ ꯃꯥꯁ ꯔꯦꯖꯤꯒꯅꯦꯁꯟ ꯆꯠꯊꯍꯜꯂꯛꯄ ꯌꯥꯏ, ꯃꯅꯤꯄꯨꯔꯒꯤ ꯏꯔꯥꯡꯁꯤ ꯃꯁꯤ ꯀꯟꯇ꯭ꯔꯣꯜ ꯇꯧꯕ ꯉꯝꯗ꯭ꯔꯒꯗꯤ, ꯑꯗꯒꯤ ꯑꯩꯈꯣꯏꯒꯤ ꯖꯤꯔꯤꯕꯥꯝꯒꯤ ꯂꯩꯔꯤꯕ ꯃꯈꯣꯏ ꯇꯔꯨꯛ ꯄꯨꯊꯣꯛꯄ ꯉꯝꯗ꯭ꯔꯒꯗꯤ ꯀꯥꯏ ꯍꯥꯏꯕ ꯋꯥꯐꯝ, ꯖꯤꯔꯤꯕꯥꯝ ꯃꯤꯑꯣꯏ ꯇꯔꯨꯛꯇꯨꯁꯨ ꯍꯥꯠꯇꯣꯛꯄꯤꯔꯒ ꯊꯥꯈ꯭ꯔꯦ, ꯃꯗꯨꯁꯨ ꯔꯦꯁꯀ꯭ꯌꯨ ꯇꯧꯕ ꯉꯝꯗ꯭ꯔꯦ ꯍꯧꯖꯤꯛ ꯑꯩꯈꯣꯏꯒꯤ ꯃꯅꯤꯄꯨꯔ ꯁꯔꯀꯥꯔꯅ꯫ ꯁꯣ ꯍꯧꯖꯤꯛ ꯃꯈꯥ ꯇꯥꯕ ꯍꯧꯖꯤꯛ ꯂꯩꯔꯤꯕ ꯃꯅꯤꯄꯨꯔ ꯒꯚꯔꯟꯃꯦꯟꯠꯇ ꯎꯔꯤꯕ ꯐꯤꯕꯝꯁꯦ ꯀꯃꯥꯏꯅ ꯌꯦꯡꯕꯤꯔꯝꯕ ꯌꯥꯏ? ꯃꯅꯤꯄꯨꯔ ꯒꯚꯔꯟꯃꯦꯟꯠꯅ ꯇꯧꯔꯛꯄꯁꯦ, section of praja, highly affected, highly affected, ꯌꯨꯝ ꯀꯩ ꯃꯥꯡꯈ꯭ꯔꯕ, ꯁꯣꯛꯈ꯭ꯔꯕ, ꯌꯨꯝ, ꯍꯥꯏꯗꯤ ꯂꯥꯟꯁꯤꯗ ꯇꯁꯦꯡ ꯇꯁꯦꯡꯅ ꯃꯥꯌꯣꯛꯅꯔꯕ ꯄ꯭ꯔꯖꯥꯁꯦ, ꯃꯣꯏꯗꯗꯤ ꯌꯥꯝ ꯏꯝꯄꯦꯛ ꯌꯥꯝ ꯂꯩꯌꯦꯕꯀꯣ꯫ ꯑꯩꯈꯣꯏꯅ ꯑꯦꯛꯖꯥꯝꯄꯜ ꯑꯃ ꯍꯥꯏꯖꯒꯦ, ꯍꯧꯖꯤꯛꯀꯤ ꯄꯟꯕꯤꯔꯤꯗꯣ, ꯑꯩꯈꯣꯏꯅ ꯉꯁꯥꯏꯒꯤ ꯄꯥꯔꯇꯤ, ꯀꯩꯅꯣꯁꯦ, ꯅꯦꯁꯅꯦꯜ ꯄꯣꯂꯤꯇꯤꯀꯦꯜ ꯄꯥꯔꯇꯤ ꯃꯌꯥꯝꯁꯤ ꯂꯣꯏꯅꯃꯛ ꯔꯤꯖꯥꯏꯟ ꯇꯧꯋꯦꯅ ꯍꯥꯏꯔꯕ ꯃꯇꯨꯡꯒꯤ ꯔꯤꯌꯦꯛꯁꯟꯁꯤꯡꯁꯦ ꯁꯨꯝ ꯌꯦꯡꯕꯤꯌꯣꯕ꯫ ꯑꯩꯈꯣꯏꯒꯤ ꯄ꯭ꯔꯖꯥꯁꯦ, ꯍꯥꯏꯔꯤꯕ ꯃꯣꯏ ꯃꯔꯛꯇ ꯂꯩꯖꯕ ꯋꯥꯅꯤ, ꯆꯤꯐ ꯃꯤꯅꯤꯁꯇꯔꯗ ꯀꯣꯟꯐꯤꯗꯦꯟꯁ ꯂꯩ ꯂꯩꯇꯦꯅ ꯍꯥꯏꯖꯕ ꯋꯥꯅꯦꯕꯀꯣ꯫ ꯃꯅꯤꯄꯨꯔꯒꯤ ꯃꯣꯔ ꯗꯦꯟ, ꯑꯩꯅ ꯈꯟꯕꯗ, 70% ꯄ꯭ꯔꯖꯥꯁꯦ BJPꯁꯦ ꯍꯧꯖꯤꯛ, ꯍꯥꯏꯗꯤ ꯍꯧꯖꯤꯛ ꯍꯧꯖꯤꯛꯀꯤ ꯏꯂꯦꯛꯇꯦꯗ MLAꯁꯤꯡꯁꯤꯗ ꯐꯨꯜ ꯀꯣꯟꯐꯤꯗꯦꯟꯁ ꯂꯩꯕꯗꯧꯅ ꯎꯠꯂꯤꯕ, ꯍꯧꯖꯤꯛꯁꯨ ꯎꯠꯂꯤꯕ꯫ ꯑꯩꯈꯣꯏꯅ ꯃꯗꯨꯗ ꯑꯩꯈꯣꯏꯅ ꯂꯥꯎꯊꯣꯛꯎꯕꯗꯤ ꯌꯨꯝ ꯃꯩ ꯊꯥꯔꯨꯁꯤ ꯈꯣꯠꯂꯨꯁꯤ ꯍꯥꯏꯕ ꯅꯠꯇꯦꯕ꯫ ꯑꯩꯈꯣꯏꯅ ꯄꯥꯝꯃꯤꯗꯤ ꯑꯩꯈꯣꯏ ꯏꯁꯥꯁꯨ ꯌꯥꯎꯅ ꯑꯩꯈꯣꯏ ꯂꯣꯏꯅꯃꯛ ꯆꯠꯂꯀꯥꯟꯗ ꯑꯩꯈꯣꯏ ꯑꯩꯈꯣꯏꯒꯤ ꯀꯦꯟꯗ꯭ꯔꯒꯤ ꯂꯩꯔꯤꯕ ꯏꯂꯦꯛꯇꯦꯗ MLAꯁꯤꯡ, ꯃꯔꯨꯑꯣꯏꯅ BJPꯅ ꯃꯁꯤꯡ ꯌꯥꯝꯕꯅꯤꯅꯀꯣ, BJPꯗ ꯁꯨꯝ ꯍꯥꯏꯔꯕ ꯋꯥꯅꯤ, ꯃꯁꯤꯒꯤ MLAꯁꯤꯡꯁꯤꯅ ꯅꯣꯏꯅ ꯅꯊꯧ ꯇꯧꯕ ꯉꯝꯗꯕꯗꯒꯤ, ꯍꯥꯏꯕꯗꯤ ꯅꯣꯏꯅ ꯅꯊꯧꯗꯣ ꯇꯧꯒꯦꯅ, ꯑꯦꯛꯖꯥꯝꯄꯜ ꯑꯃ, ꯅꯣꯏꯅ ꯅꯊꯧꯗꯣ ꯇꯧꯒꯦꯅ ꯍꯣꯠꯅꯔꯒꯁꯨ, ꯑꯩ ꯉꯁꯥꯏ ꯍꯥꯏꯖꯕꯗꯣ, ꯄꯥꯔꯇꯤꯒꯤ ꯄꯣꯂꯤꯁꯤꯗꯨꯅ ꯌꯥꯗꯕꯅꯤꯅ, ꯅꯣꯏꯅ BJPꯗ ꯍꯥꯏꯕꯗ ꯆꯤꯐ ꯃꯤꯅꯤꯁꯇꯔꯅ ꯐꯅꯌꯥꯝ ꯍꯥꯏꯔꯦ ꯍꯥꯏꯔꯦ, ꯃꯣꯏꯅ ꯑꯩꯈꯣꯏ ꯆꯤꯐ ꯃꯤꯅꯤꯁꯇꯔꯁꯦ ꯃꯥ ꯑꯣꯏꯕꯁꯦ ꯑꯩꯈꯣꯏ ꯄꯥꯝꯗ꯭ꯔꯦ, ꯃꯥꯅ ꯇꯧꯕꯗꯒꯤ ꯏꯔꯥꯡꯁꯦ ꯌꯥꯝ ꯊꯣꯛꯑꯦ, ꯑꯗꯣ ꯑꯩꯈꯣꯏ 13, 19 ꯔꯤꯖꯥꯏꯟ ꯇꯧꯔꯒꯦ ꯑꯃꯨꯛ ꯍꯥꯏꯔꯦ, ꯑꯗꯒꯤ ꯉꯥꯏꯍꯥꯛ ꯂꯩꯔꯒ ꯑꯃꯨꯛ ꯀꯅꯥꯒꯨꯝꯕ MLA ꯑꯃꯅ ꯑꯁ꯭ꯋꯥꯏꯗ ꯀꯩꯅꯣꯗ ꯐꯪꯁꯟ ꯑꯃꯗ ꯑꯃꯨꯛ ꯊꯣꯛꯑꯒ ꯉꯁꯥꯏꯒꯤ ꯑꯩꯈꯣꯏꯒꯤ ꯁꯤ ꯂꯩꯔꯤꯕꯁꯦ ꯂꯤꯗꯔ ꯑꯅꯧꯕ ꯑꯃ ꯗꯔꯀꯥꯔ ꯑꯣꯏꯔꯦ ꯑꯃꯨꯛ ꯍꯥꯏꯔꯦ꯫ ꯑꯗꯨꯕꯨ ꯏꯐꯦꯛꯇꯤꯞ ꯑꯝꯇ ꯑꯣꯏꯗꯦꯕ꯫ ꯍꯥꯏꯕꯗꯤ ꯍꯥꯏꯔꯤꯕ ꯃꯤ ꯃꯁꯥꯁꯤꯡꯗꯣ, how much they are contributing to the present position and situationꯗꯨꯅꯦꯕ ꯂꯥꯛꯏꯕ ꯀꯣꯏꯁꯟꯁꯦꯀꯣ꯫ ꯑꯗꯨꯒꯤ ꯃꯑꯣꯡꯗꯣ ꯌꯦꯡꯉꯀꯥꯟꯗ ꯁꯦꯛꯁꯟ ꯑꯣꯐ ꯄ꯭ꯔꯖꯥ ꯈꯔꯅ ꯁꯥꯎꯗꯅ ꯏꯔꯥꯡ ꯍꯧꯔꯛꯑꯕ꯫ ꯏꯔꯥꯡ ꯍꯧꯔꯛꯑꯕꯁꯤ ꯃꯇꯨꯡꯗ ꯑꯃꯨꯛ ꯅꯨꯃꯤꯠ ꯅꯤꯅꯤ ꯅꯠꯇ꯭ꯔꯒ ꯍꯨꯝꯅꯤ ꯁꯨꯕꯗ ꯎꯔꯤꯁꯦ, ꯁꯦꯛꯁꯟ ꯑꯣꯐ ꯄ꯭ꯔꯖꯥ ꯈꯔꯅ ꯑꯃꯨꯛ ꯉꯁꯥꯏꯒꯤ ꯍꯥꯏꯔꯤꯕ ꯑꯩꯈꯣꯏ ꯃꯌꯥꯝꯅ ꯀꯣꯏꯁꯟ ꯀꯟꯅ ꯍꯪꯉꯤꯕ MLAꯁꯤꯡꯗꯨꯒꯤ ꯃꯊꯛꯇ ꯑꯃꯨꯛ ꯃꯣꯏ ꯃꯌꯥꯝꯁꯦ ꯃꯇꯤꯛ ꯆꯥꯏ, ꯃꯣꯏꯒꯤ ꯃꯊꯛꯇ ꯄ꯭ꯔꯣꯇꯦꯁ ꯇꯧꯕ ꯌꯥꯔꯣꯏ, ꯃꯣꯏ ꯔꯤꯖꯥꯏꯟ ꯇꯧꯍꯟꯕ ꯌꯥꯔꯣꯏꯅ ꯄ꯭ꯔꯖꯥ ꯁꯦꯛꯁꯟ ꯈꯔ ꯑꯃ ꯑꯃꯨꯛꯀ ꯊꯣꯛꯂꯛꯏꯁꯤꯗꯤ꯫ ꯁꯤ ꯊꯣꯛꯂꯛꯄꯁꯤꯅ ꯃꯔꯝ ꯑꯣꯏꯔꯀꯥꯟꯗ ꯑꯦꯖ ꯑꯦ CSOꯁꯨ ꯂꯣꯏꯅꯃꯛ ꯀꯩꯅꯣꯁꯦ ꯄ꯭ꯔꯖꯥꯒꯤ ꯃꯔꯛꯇ ꯗꯤꯚꯥꯏꯠ ꯑꯣꯏꯍꯜꯂꯦꯕꯀꯣ꯫ ꯑꯗꯨꯒ ꯉꯁꯥꯏꯒꯤ ꯏꯂꯦꯛꯁꯟ ꯚꯣꯠ ꯀꯥꯔꯒ ꯂꯩꯔꯤꯕ ꯃꯤꯁꯤꯡꯁꯦ, ꯁꯤꯒꯤ ꯃꯊꯛꯇ ꯑꯩꯈꯣꯏꯒꯤ ꯄ꯭ꯔꯖꯥ ꯃꯤꯌꯥꯝꯅ ꯀꯣꯏꯁꯟ ꯑꯝꯇ ꯍꯪꯕ ꯌꯥꯔꯣꯏ ꯍꯥꯏꯕꯒꯤ ꯀꯟꯗꯤꯁꯟꯅꯦꯕ ꯍꯧꯖꯤꯛ ꯂꯩꯔꯤꯁꯦ꯫ ꯍꯥꯏꯕꯗꯤ CSOꯁꯤꯡꯅ ꯋꯥ ꯑꯃ ꯍꯥꯏꯔꯁꯨ, ꯑꯩꯈꯣꯏꯅ ꯋꯥ ꯑꯃ ꯍꯥꯏꯔꯁꯨ, ꯀꯩ, CSOꯁꯤꯡꯗꯗꯤ ꯃꯦꯁꯦꯖꯇ ꯀꯩꯗ, ꯐꯦꯁꯕꯨꯛꯇ ꯀꯩꯗ ꯄꯪꯆꯩ ꯆꯩꯕꯤꯕꯀꯣ, ꯄꯩꯁꯥ ꯆꯥꯕ, ꯑꯗꯨ ꯑꯗꯥ ꯃꯆꯨꯝ ꯆꯥꯕ ꯀꯥꯏꯅꯀꯣ꯫ ꯑꯗꯣ ꯃꯣꯏ ꯃꯣꯏꯒꯤ ꯀꯦꯟꯗ꯭ꯔꯒꯤ MLA, ꯃꯣꯏ ꯃꯣꯏꯒꯤ ꯀꯦꯟꯗ꯭ꯔꯒꯤ MLAꯁꯤꯡꯁꯤꯅ ꯑꯦꯁꯦꯝꯕ꯭ꯂꯤꯗ ꯇꯧꯒꯗꯕ ꯃꯊꯧ, ꯑꯗꯒꯤ ꯃꯣꯏꯅ ꯉꯁꯥꯏꯒꯤ ꯂꯥꯟꯒꯤ ꯃꯐꯝꯁꯤꯗ ꯇꯧꯒꯗꯕ ꯃꯊꯧ, ꯁꯦ ꯑꯦꯛꯖꯥꯝꯄꯜ ꯍꯥꯏꯒꯦꯅꯦ, ꯍꯧꯖꯤꯛ ꯄ꯭ꯔꯦꯝꯆꯟꯗ꯭ꯔ ꯀꯣ, ꯀꯩꯅꯣꯁꯦ, ꯑꯩꯈꯣꯏꯒꯤ ꯀꯨꯝꯕꯤꯒꯤ MLAꯁꯦ, ꯀꯨꯝꯕꯤꯗ ꯃꯤ ꯀꯌꯥ ꯁꯤꯈ꯭ꯔꯦ ꯉꯁꯤꯐꯥꯎꯗ? ꯀꯨꯝꯕꯤꯗ ꯃꯤ ꯀꯌꯥ ꯁꯤꯈ꯭ꯔꯒꯦꯕ? ꯃꯁꯥꯃꯛ ꯀꯨꯝꯕꯤ ꯀꯦꯟꯗ꯭ꯔꯒꯤ ꯖꯒꯥꯁꯤꯗ ꯂꯥꯟꯁꯤꯒꯤ ꯏꯝꯄꯦꯛꯁꯦ ꯀꯌꯥꯝ ꯊꯤꯅ ꯂꯩꯒꯦꯕ? ꯑꯗꯨꯕꯨ ꯉꯁꯤ ꯈꯕꯔꯗ, ꯉꯁꯤꯒꯤ ꯅ꯭ꯌꯨꯁꯇ ꯚꯥꯏꯔꯦꯜ ꯑꯣꯏꯔꯤꯁꯤꯅꯦꯕ, ꯀꯨꯝꯕꯤꯒꯤ ꯀꯩꯅꯣꯁꯤ ꯃꯁꯥ BJPꯅꯤꯗꯅꯀꯣ, ꯆꯨꯝꯕ꯭ꯔꯥ? ꯆꯨꯝꯃꯤ, ꯆꯨꯝꯃꯤ꯫ ꯃꯁꯥ BJPꯅꯤꯀꯣ꯫ ꯃꯁꯥ BJPꯁꯤꯗ, BJPꯁꯤꯅ ꯃꯊꯧ ꯇꯧꯔꯛꯇ꯭ꯔꯦꯅ ꯑꯩꯈꯣꯏ BJPꯗꯩ ꯇꯣꯛꯑꯁꯦꯅ ꯑꯩꯈꯣꯏꯅ ꯍꯥꯏꯔꯤꯅꯦꯕꯀꯣ꯫ ꯑꯗꯨꯕꯨ ꯁꯦꯛꯁꯟ ꯑꯣꯐ ꯄꯤꯄꯜ ꯈꯔꯅ, ꯑꯇꯣꯞꯄ ꯒ꯭ꯔꯨꯞ ꯈꯔ ꯀꯣ, BJPꯕꯨ ꯊꯥꯖꯕ ꯒ꯭ꯔꯨꯞ ꯈꯔꯅ ꯑꯃꯨꯛ ꯑꯣꯛꯄꯒꯤ ꯊꯧꯔꯝ ꯄꯥꯡꯊꯣꯔꯛꯏꯁꯤꯅꯦꯕ꯫ ꯑꯗꯨꯅ ꯑꯩꯈꯣꯏꯒꯤ ꯂꯥꯟꯁꯦ ꯂꯣꯏꯁꯟꯁꯦ ꯍꯥꯏ ꯇꯥꯔꯗꯤꯀꯣ, ꯄ꯭ꯔꯖꯥꯁꯦ ꯄꯣꯂꯤꯇꯤꯀꯦꯜꯂꯤ ꯑꯩꯈꯣꯏ ꯐꯤꯔꯦꯞ ꯑꯃ ꯆꯞ ꯃꯥꯟꯅꯅ ꯂꯦꯞꯇ ꯌꯥꯔꯣꯏꯕ꯫ ꯑꯩꯈꯣꯏ ꯈꯔꯅ ꯍꯧꯖꯤꯛ ꯍꯧꯖꯤꯛ ꯆꯠꯊꯔꯛꯏꯕ ꯁꯦꯟꯇꯔꯗ ꯐꯝꯃꯤꯕ ꯂꯩꯉꯥꯛ ꯑꯩꯈꯣꯏꯒꯤꯗꯃꯛ ꯐꯖꯅ ꯇꯧꯕꯤꯔꯛꯇ꯭ꯔꯦ, ꯂꯝꯕꯤ ꯆꯠꯍꯟꯕ ꯌꯥꯗ꯭ꯔꯦ, ꯍꯥꯏꯋꯦ ꯊꯤꯡꯖꯤꯜꯂꯦ, ꯑꯗꯨ ꯇꯧꯔꯦ, ꯑꯗꯥ ꯇꯧꯔꯦꯅ ꯍꯥꯏꯔꯤꯕ ꯑꯁꯣꯝꯗ ꯂꯩꯕ ꯂꯩꯉꯥꯛ, ꯑꯗꯒꯤ ꯁꯤꯗꯩꯗ BJP ꯄꯥꯔꯇꯤꯒꯤ ꯄ꯭ꯔꯁꯤꯗꯦꯟ ꯃꯍꯥꯛꯅ ꯉꯁꯥꯏꯒꯤ BJP, JP ꯅꯗ꯭ꯗꯥꯒꯤ ꯇꯦꯕꯜꯗ ꯑꯣꯏꯔꯁꯨ, ꯄꯥꯔꯇꯤꯒꯤ ꯃꯅꯨꯡꯗ ꯑꯣꯏꯔꯁꯨ ꯏꯟꯇꯔꯅꯦꯜ ꯇꯣꯛ ꯑꯃꯗꯤ ꯍꯧꯕꯤꯌꯨ ꯍꯥꯏꯅ ꯍꯥꯏꯕꯗ ꯉꯝꯗ꯭ꯔꯤꯕ, ꯑꯗꯒꯤ ꯑꯩꯈꯣꯏꯒꯤ ꯁ꯭ꯄꯤꯀꯔ ꯄꯥꯎꯅꯦꯂꯥꯜ ꯍꯣꯏꯅ ꯉꯁꯥꯏꯒꯤ ꯀꯩꯅꯣ ꯇꯧꯕ ꯀꯥꯟꯗ, ꯃꯁꯤ ꯑꯩꯈꯣꯏꯒꯤ ꯔꯤꯚꯦꯟꯁ ꯀꯤꯂꯤꯡꯅꯤꯒ ꯍꯥꯏꯔꯛꯄꯗ ꯁꯣ ꯀꯣꯁ ꯅꯣꯇꯤꯁ ꯐꯥꯎ ꯊꯥꯕ ꯉꯝꯗꯕꯁꯦ, ꯁꯤꯒꯤ ꯄꯣꯠ ꯃꯌꯥꯝꯁꯤ ꯑꯩꯈꯣꯏ ꯄ꯭ꯔꯖꯥꯁꯤꯅ ꯃꯇꯤꯛ ꯆꯥꯗꯦꯅ ꯑꯩꯈꯣꯏꯅ CSOꯁꯤꯡꯅ ꯃꯣꯏ ꯃꯇꯤꯛ ꯆꯥꯗꯦ, ꯃꯇꯤꯛ ꯆꯥꯗꯦ ꯍꯥꯏꯕ ꯑꯔꯊꯗꯤ ꯃꯊꯧ ꯃꯄꯨꯡ ꯐꯥꯅ ꯄꯥꯡꯊꯣꯛꯇꯦꯅ ꯍꯥꯏꯖꯔꯤꯁꯦ, ꯁꯤꯒꯤ ꯋꯥꯡꯃꯗ ꯄ꯭ꯔꯖꯥꯅ ꯑꯃꯨꯛ ꯊꯣꯛꯂꯛꯑꯒ ꯑꯩꯈꯣꯏꯒꯤꯗꯤ ꯃꯣꯏꯅ ꯇꯧꯔꯤꯕ ꯊꯕꯛꯁꯤꯡꯁꯦ ꯂꯣꯏ ꯆꯨꯝꯃꯦꯅ ꯂꯩ ꯇꯥꯔꯗꯤ ꯑꯩꯈꯣꯏꯅ ꯑꯃꯨꯛ ꯍꯥꯏꯗꯣꯏꯁꯦ ꯀꯩꯅꯣꯕ? ꯑꯗꯨꯒꯤ ꯃꯌꯥꯏꯗꯨꯗ ꯕꯦꯔꯤꯌꯔ ꯑꯆꯧꯕ ꯑꯃ, ꯑꯃꯨꯛ ꯕꯐꯔ ꯖꯣꯟ ꯑꯃꯃꯨꯛꯀ ꯁꯦꯝꯈ꯭ꯔꯦꯕ ꯑꯗꯨꯗꯀꯣ꯫ ꯑꯗꯨꯗꯨꯅ ꯃꯅꯤꯄꯨꯔ ꯏꯔꯥꯡꯁꯦ ꯄꯥꯛ ꯂꯣꯏꯔꯣꯏ꯫ ꯑꯗꯨꯒ ꯍꯧꯖꯤꯛꯀꯤ ꯃꯣꯏꯒꯤ ꯄꯣꯂꯤꯇꯤꯀꯦꯜ ꯗ꯭ꯔꯃꯥꯁꯦ ꯑꯩꯈꯣꯏ ꯃꯤꯌꯥꯝꯁꯤꯅ ꯈꯪꯕ ꯑꯃ ꯆꯪꯉꯤ꯫ ꯁꯤ ꯀꯅꯥꯝꯇ ꯔꯤꯖꯥꯏꯟ ꯇꯧꯔꯣꯏ, ꯀꯅꯥꯝꯇ ꯁꯤꯜꯂꯣꯏ꯫ ꯑꯩ ꯑꯣꯄꯟꯂꯤ ꯑꯗꯨꯝ ꯍꯥꯏꯒꯦꯕꯀꯣ, ꯀꯅꯥꯝ ꯁꯤꯜꯂꯣꯏ, ꯀꯅꯥꯝ ꯔꯤꯖꯥꯏꯟ ꯇꯧꯔꯣꯏ꯫ ꯗꯥꯏꯚꯔꯖꯟ ꯄꯣꯂꯤꯁꯤꯅꯦꯅ ꯑꯩ ꯑꯗꯨꯃꯥꯏꯅ ꯊꯝꯖꯒꯦ꯫ ꯑꯣꯀꯦ, ꯀꯟꯐ꯭ꯂꯤꯛꯁꯦ ꯍꯧꯖꯤꯛꯁꯦ ꯑꯩꯈꯣꯏꯅ ꯊꯣꯛꯏꯕ ꯀꯟꯐ꯭ꯂꯤꯛꯁꯤꯗ ꯈꯨꯗꯣꯡꯆꯥꯕ ꯂꯧꯕ ꯀꯥꯡꯕꯨ ꯑꯃ, ꯄ꯭ꯂꯁ ꯑꯩꯈꯣꯏꯅ ꯁꯤꯗꯩꯁꯤꯗ ꯑꯣꯡꯂꯤ ꯔꯨꯂꯤꯡ ꯈꯛꯇꯪ ꯅꯠꯇ꯭ꯔꯒ ꯑꯣꯡꯂꯤ ꯄꯣꯂꯤꯇꯤꯁꯤꯌꯟ ꯑꯩꯈꯣꯏꯒꯤ ꯀꯩꯅꯣꯗ ꯔꯨꯂꯤꯡꯗ ꯁꯞꯄꯣꯔꯠ ꯇꯧꯔ ꯂꯩꯕ ꯀꯥꯡꯕꯨ ꯈꯛꯇꯪꯒꯤ ꯔꯦꯁꯄꯣꯟꯁꯤꯕꯤꯂꯤꯇꯤ ꯅꯠꯇꯦ꯫ ꯃꯥꯏ ꯃꯥꯏ ꯂꯧꯐꯝ ꯊꯣꯛꯄ ꯔꯦꯁꯄꯣꯟꯁꯤꯕꯤꯂꯤꯇꯤ ꯂꯧꯗ꯭ꯔꯀꯥꯟꯗ ꯉꯁꯥꯏꯒꯤ ꯏꯚꯟ CSO ꯀꯥꯡꯕꯨꯁꯤꯡꯗ ꯉꯁꯥꯏ ꯍꯥꯏꯗꯅ ꯐꯦꯁꯕꯨꯛ, ꯁꯣꯁꯤꯌꯦꯜ ꯃꯤꯗꯤꯌꯥ, ꯑꯦꯅꯤ ꯄꯣꯠꯇ ꯌꯥꯝꯅ ꯊꯤꯅ ꯊꯤꯅ ꯏꯕ ꯃꯌꯥꯝ ꯑꯃ ꯍꯧꯖꯤꯛ ꯌꯥꯎꯔꯤꯁꯤꯡꯁꯦ, ꯑꯩꯈꯣꯏ ꯏꯅꯥꯎꯁꯥꯗ ꯍꯧꯖꯤꯛ CSOꯗ ꯂꯩꯕꯅꯤꯅ ꯑꯃꯔꯣꯝꯗ ꯌꯥꯝ ꯅꯨꯡꯉꯥꯏꯇꯕ ꯃꯌꯥꯝꯗꯤ ꯐꯤꯜ ꯇꯧꯔꯝꯒꯅꯦꯕ꯫ ꯁꯤꯗꯩꯁꯤꯗ ꯑꯩꯈꯣꯏꯅ ꯍꯥꯏꯒꯗꯕ ꯋꯥꯐꯝꯁꯤ ꯀꯔꯤꯅꯣ ꯍꯥꯏꯕ ꯄꯣꯠꯇꯨꯅꯤ꯫ ꯍꯧꯖꯤꯛ 100%ꯁꯦ ꯄ꯭ꯔꯖꯥ ꯑꯩꯈꯣꯏ ꯃꯁꯦꯜ ꯃꯔꯛꯁꯦ, ꯄꯥꯔꯇꯤꯀꯨꯂꯔꯂꯤ ꯃꯤꯇꯩ ꯀꯝꯃꯨꯅꯤꯇꯤ ꯃꯔꯛꯇ ꯑꯩꯈꯣꯏ ꯃꯩꯇꯩꯁꯦ ꯑꯃꯒ ꯑꯃꯒ ꯌꯥꯟꯊꯠꯅꯅꯕ, ꯍꯨꯟꯅꯅꯕ ꯉꯁꯥꯏꯒꯤ ꯀꯨꯀꯤꯁꯤꯡꯒꯤ ꯃꯣꯏꯒꯤ ꯄ꯭ꯂꯥꯟ ꯄꯣꯂꯤꯁꯤ ꯃꯅꯨꯡꯗ ꯌꯥꯎꯕꯗꯣ ꯑꯩꯈꯣꯏꯅ ꯑꯩꯈꯣꯏ ꯏꯁꯥ ꯏꯁꯥꯅ ꯑꯗꯨꯝ ꯊꯣꯛꯍꯟꯕꯗꯧꯅ ꯉꯁꯤꯗꯤ ꯇꯧꯔꯦ꯫ ꯃꯔꯝꯗꯤ ꯄꯥꯔꯇꯤ ꯃꯅꯨꯡꯒꯤ ꯀꯟꯐ꯭ꯂꯤꯛ ꯂꯩꯕꯗꯨꯅ ꯉꯁꯥꯏꯒꯤꯁꯦ, ꯉꯁꯥꯏ ꯁꯥꯟꯇꯅ ꯍꯥꯏꯕ ꯂꯣꯏ ꯌꯥꯎꯈ꯭ꯔꯦ, ꯍꯟꯖꯤꯟꯕ ꯋꯥꯐꯝ ꯅꯠꯇꯦꯕ꯫ ꯁ꯭ꯋꯥꯏꯗ ꯏꯂꯦꯛꯇꯦꯠ ꯑꯃꯅ ꯃꯥꯒꯤ ꯃꯤꯗꯤꯌꯥ ꯕ꯭ꯔꯤꯐꯤꯡ ꯑꯃꯗ ꯋꯥ ꯑꯃ ꯍꯥꯏꯒꯅꯤ, ꯑꯁ꯭ꯋꯥꯏꯗ ꯑꯃ ꯍꯥꯏꯒꯅꯤ, ꯑꯃ ꯑꯃ ꯍꯥꯏꯒꯅꯤ꯫ ꯕꯠ ꯑꯩꯈꯣꯏ ꯃꯈꯣꯏꯅ ꯇꯧꯔꯤꯕ ꯄꯣꯠꯁꯤꯡꯗꯨ ꯀꯔꯤꯅꯣ, ꯅꯣꯏꯅ ꯈꯜꯂꯤꯁꯤ ꯀꯔꯤꯅꯣ ꯍꯥꯏꯕꯁꯦ ꯉꯁꯤ ꯐꯥꯎꯕꯗ ꯊꯣꯛꯏꯕ ꯀꯟꯐ꯭ꯂꯤꯛꯁꯤꯒꯤ ꯑꯣꯏꯅ ꯇꯁꯦꯡꯅ ꯍꯥꯏꯔꯒꯗꯤ ꯑꯣꯡꯂꯤ ꯆꯤꯐ ꯃꯤꯅꯤꯁꯇꯔꯒꯤ ꯆꯧꯀ꯭ꯔꯤ ꯁꯤꯟꯕꯒꯤ ꯄꯣꯠꯇꯤ ꯌꯥꯝ ꯇꯣꯏꯅ ꯇꯥꯏꯀꯣ ꯑꯩꯈꯣꯏꯅ꯫ ꯃꯥ ꯁꯤꯜꯍꯟꯅꯤꯡꯕꯒꯤ ꯁꯤꯟꯒꯗꯧꯕꯅꯤ, ꯃꯥ ꯁꯤꯟꯗꯣꯛꯑ ꯐꯒꯗꯕꯅꯤ ꯍꯥꯏꯕꯁꯦ꯫ Even leadership change for a political solution ꯍꯥꯏꯕꯁꯤꯗ ꯂꯤꯗꯔꯁꯤꯞ ꯆꯦꯟꯖ ꯇꯧꯔꯀꯥꯟꯗ who will be the leader at this junctureꯁꯦ ꯍꯧꯖꯤꯛ ꯀꯅꯥꯅ ꯑꯣꯏꯗꯣꯏꯅꯣꯁꯦ ꯀꯩꯁꯨ ꯍꯥꯏꯕ ꯉꯝꯗꯦ꯫ Then this one, ꯁꯤꯒꯤ ꯃꯇꯝꯁꯤꯗ ꯑꯩꯈꯣꯏꯅ ꯉꯁꯥꯏꯒꯤ ꯍꯥꯏꯕꯗ ꯑꯩꯈꯣꯏ ꯌꯨꯝ ꯃꯩ ꯊꯥꯁꯤ ꯅꯠꯇ꯭ꯔꯒ ꯃꯤꯒꯤ ꯄ꯭ꯔꯣꯄꯔꯇꯤ ꯊꯨꯒꯥꯏꯁꯦ ꯍꯥꯏꯕ ꯅꯠꯇꯦꯕ꯫ ꯀꯔꯤꯒꯤꯅꯣ ꯁꯤ ꯈꯟꯅꯔꯛꯏꯕ ꯄꯣꯠꯁꯦ ꯉꯁꯤ ꯃꯈꯣꯏꯗ ꯊꯣꯝꯖꯤꯟꯁꯦ ꯍꯥꯏꯔꯗꯤ ꯑꯩꯈꯣꯏꯅ ꯀꯩꯅꯣ ꯗ꯭ꯌꯨꯇꯤ ꯑꯣꯏꯅ ꯏꯂꯦꯛꯇꯦꯠ ꯔꯤꯄ꯭ꯔꯖꯦꯟꯇꯦꯇꯤꯞꯁꯤ ꯈꯪꯗ꯭ꯔꯕ ꯏꯂꯦꯛꯇꯦꯠ ꯔꯤꯄ꯭ꯔꯖꯦꯟꯇꯦꯇꯤꯞ ꯃꯌꯥꯝ ꯑꯃ ꯉꯁꯤꯗꯤ ꯑꯩꯈꯣꯏꯒꯤ, ꯃꯈꯣꯏꯅ ꯉꯁꯤꯗꯤ ꯑꯩꯈꯣꯏ ꯀꯩꯅꯣ ꯗꯦꯃꯣꯀ꯭ꯔꯦꯁꯤ ꯆꯠꯄ ꯂꯩꯕꯥꯛ ꯑꯃꯗ ꯏꯂꯦꯛꯇꯦꯠ ꯔꯤꯄ꯭ꯔꯖꯦꯟꯇꯦꯇꯤꯞ ꯑꯃ ꯑꯣꯏꯅ ꯑꯩꯈꯣꯏꯅ ꯇꯧꯒꯗꯕ ꯏꯊꯧꯗꯥꯡ, ꯑꯩꯈꯣꯏꯅ ꯂꯧꯒꯗꯕ ꯔꯣꯜ ꯑꯦꯟ ꯔꯦꯁꯄꯣꯟꯁꯤꯕꯤꯂꯤꯇꯤꯁꯦ ꯀꯩꯅꯣꯁꯦ ꯃꯁꯥꯅ ꯈꯪꯗꯕ ꯃꯤꯗꯨꯅ ꯃꯁꯤꯡ ꯌꯥꯝꯁꯤꯜꯂꯛꯄꯗꯨꯗ ꯄ꯭ꯔꯖꯥꯁꯤꯡ ꯁꯥꯎꯔꯛꯄꯅꯦ꯫ Then ꯑꯃꯨꯛ ꯄ꯭ꯔꯖꯥꯁꯤꯡꯅ ꯁꯥꯎꯔꯤꯉꯩ ꯃꯊꯛꯇꯗ ꯁꯥꯎꯔꯤꯕ ꯄ꯭ꯔꯖꯥꯁꯤꯡꯁꯤꯗꯤ ꯑꯩꯈꯣꯏ ꯇꯁꯦꯡꯅ ꯑꯆꯨꯝꯕ ꯇꯧꯕ ꯄꯥꯝꯕ, ꯑꯆꯨꯝꯕ ꯆꯠꯄ ꯅꯠꯇ꯭ꯔꯒꯅ ꯊꯕꯛ ꯇꯁꯦꯡꯅ ꯂꯩꯕꯥꯛꯀꯤ ꯑꯣꯏꯅ ꯇꯧꯒꯦ, ꯂꯩꯕꯥꯛꯀꯤꯅꯤ ꯑꯩꯈꯣꯏꯅ ꯂꯥꯎꯔꯤꯕ ꯚꯣꯏꯁꯁꯦ, ꯈꯣꯜꯂꯥꯎꯁꯦ ꯍꯥꯏꯕ ꯄꯣꯠ ꯂꯥꯎꯔꯤꯕꯁꯤꯡꯁꯦ ꯑꯉꯥꯎꯕ ꯇꯥꯍꯜꯂꯛꯄꯒꯤ ꯄꯣꯠꯇ ꯉꯁꯥꯏꯒꯤ muscle power, money power, political power, everything, media power ꯁꯤꯖꯤꯟꯅꯕ ꯉꯝꯕ ꯀꯥꯡꯕꯨ ꯈꯔꯗꯨꯅ ꯑꯃꯨꯛ ꯁꯥꯟꯅꯔꯒ ꯂꯩꯈꯠꯂꯀꯥꯟꯗ ꯇꯁꯦꯡꯅ ꯊꯕꯛ ꯇꯧꯖꯅꯤꯡꯉꯤꯕ ꯀꯥꯡꯕꯨꯁꯤꯡꯒꯤ ꯊꯕꯛ ꯊꯧꯔꯝꯁꯤꯡꯁꯦ ꯃꯁꯤꯒꯤ ꯄꯣꯠꯁꯤꯡꯅ ꯂꯣꯏꯅꯃꯛ ꯍꯥꯏꯂꯥꯏꯠ ꯇꯧꯊꯣꯔꯛꯄ ꯇꯥꯔꯒꯗꯤ ꯃꯈꯣꯏ ꯁꯤꯕ ꯇꯥꯔꯦ꯫ ꯑꯗꯨꯗꯤ ꯑꯩꯈꯣꯏꯒꯤ ꯔꯦꯁꯄꯣꯟꯁꯤꯕꯤꯂꯤꯇꯤ, ꯂꯧꯐꯝ ꯊꯣꯛꯄ ꯃꯣꯔꯦꯜ ꯔꯦꯁꯄꯣꯟꯁꯤꯕꯤꯂꯤꯇꯤ ꯑꯩꯈꯣꯏꯅ ꯈꯪꯗꯕ ꯇꯥꯔꯒꯁꯨ ꯑꯩꯈꯣꯏ ꯃꯁꯤꯗꯤ ꯀꯨꯞꯁꯟꯗꯕ ꯌꯥꯗꯦꯅ ꯇꯧꯕ ꯃꯥꯟꯕ ꯗ꯭ꯔꯃꯥ ꯃꯌꯥꯝ ꯉꯁꯥꯏ ꯍꯥꯏꯕ ꯄꯣꯠꯇꯨꯅꯦꯕ꯫ ꯁ꯭ꯋꯥꯏꯁꯤꯗ ꯑꯩꯈꯣꯏꯅ ꯏꯪꯂꯤꯁꯀꯤ ꯄ꯭ꯔꯣꯚꯥꯔꯕ ꯑꯃ, ꯄ꯭ꯔꯦꯝꯀꯣ, ꯑꯩꯈꯣꯏꯅ ꯍꯦꯛ ꯊꯦꯡꯅꯩ, "Politics is not a dirty game, but politicians plays it dirtily" ꯍꯥꯏꯕꯗꯣ ꯑꯩꯈꯣꯏ ꯃꯅꯤꯄꯨꯔꯗ ꯆꯞ ꯆꯥꯅ ꯍꯧꯖꯤꯛ ꯀ꯭ꯂꯤꯌꯔꯂꯤ ꯑꯩꯈꯣꯏ ꯍꯧꯖꯤꯛ ꯎꯔꯕꯅꯦꯕ꯫ ꯁꯤꯒꯤ ꯄꯣꯠꯁꯦ ꯊꯣꯛꯑꯦ꯫ ꯀꯩꯅꯣꯗ ꯑꯩꯈꯣꯏꯅ ꯗ꯭ꯌꯨꯇꯤ ꯑꯣꯐ ꯏꯂꯦꯛꯇꯦꯗ ꯔꯤꯄ꯭ꯔꯖꯦꯟꯇꯦꯇꯤꯚ ꯀꯩꯅꯣꯗ to protect the dignity of the house, because house show the nation. ꯑꯗꯨꯗꯤ ꯀꯩꯅꯣ? The first and foremost priority of an elected representative is to protect property, the life and property of the common people, citizen of India, ꯂꯩꯔꯤꯕ ꯑꯩꯈꯣꯏꯁꯨ ꯑꯣꯏꯔꯤꯕꯗꯣ ꯑꯗꯨꯅꯤ ꯍꯥꯏꯕꯁꯦ ꯉꯁꯤꯗꯤ ꯀꯥꯎꯅ ꯃꯈꯣꯏ ꯃꯁꯦꯟꯒꯤ ꯃꯅꯨꯡꯗ ꯉꯁꯥꯏꯒꯤ ꯎꯪꯈꯠꯅꯕ, ꯌꯦꯛꯈꯠꯅꯕ, ꯌꯦꯠꯊꯠꯅꯕ, ꯁꯨꯅꯕ ꯃꯌꯥꯝꯗꯨꯅ ꯉꯁꯥꯏꯗꯤ ꯁ꯭ꯇꯦꯠꯀꯤ ꯇꯧꯒꯗꯕ ꯁꯕꯖꯦꯛ, ꯁꯦꯟꯇꯔꯒꯤ ꯌꯨꯅꯤꯌꯟꯒꯤ ꯇꯧꯒꯗꯕ ꯁꯕꯖꯦꯛ, ꯑꯗꯒꯤ ꯗꯤꯕꯤꯖꯟ ꯑꯣꯐ ꯄꯥꯋꯔꯁ ꯉꯁꯤ ꯄꯤꯔꯤꯕ ꯑꯦꯛꯖꯤꯀ꯭ꯌꯨꯇꯤꯚꯀꯤ, ꯂꯦꯖꯤꯁꯂꯦꯆꯔꯒꯤ, ꯖꯨꯗꯤꯁꯤꯌꯔꯤꯒꯤ ꯑꯗꯨꯝ ꯒ꯭ꯌꯥꯟ ꯃꯦꯟ ꯇꯥꯗꯅ ꯀꯣꯡꯒꯥꯏ ꯆꯥꯔꯒ ꯊꯝꯕ, ꯑꯗꯨꯒꯤ ꯑꯩꯈꯣꯏ ꯁꯨꯝꯕ ꯃꯌꯥꯝ ꯑꯃ꯫ ꯑꯗꯨꯅ ꯑꯩꯈꯣꯏꯅ ꯉꯁꯥꯏꯒꯤ ꯄꯥꯔꯇꯤ ꯑꯃ ꯔꯟ ꯇꯧꯕ ꯍꯥꯏꯕꯁꯤ ꯃꯥꯒꯤ ꯄꯣꯂꯤꯁꯤ ꯑꯃꯗꯤ ꯃꯥꯒꯤ ꯄ꯭ꯔꯣꯒ꯭ꯔꯥꯝ, ꯃꯥꯒꯤ ꯂꯩꯗꯨꯒꯤ ꯃꯅꯨꯡꯗ ꯔꯟ ꯇꯧꯕꯅꯦ ꯍꯥꯏꯕꯁꯦ ꯉꯁꯤꯗꯤ ꯇꯧꯔꯤ ꯍꯥꯏꯕ꯭ꯔꯥ ꯅꯠꯇ꯭ꯔꯒ ꯇꯧꯗ꯭ꯔꯕ꯭ꯔꯥ ꯍꯥꯏꯕꯁꯤ ꯉꯁꯤ ꯑꯩꯈꯣꯏꯅ ꯈꯪꯗꯕ ꯄꯣꯠ ꯑꯃ ꯂꯥꯛꯑꯦ꯫ ꯑꯗꯨ ꯇꯥꯔꯒꯗꯤ ꯑꯩꯈꯣꯏꯅ change in leadership for political solutionꯁꯤꯗ ꯑꯩꯈꯣꯏ ꯍꯧꯖꯤꯛ whether it may be negative or positive ꯑꯣꯏꯕ ꯌꯥꯏ ꯍꯥꯏꯕꯁꯦ ꯑꯩꯅ ꯍꯥꯏꯕ ꯅꯠꯇꯦ, ꯑꯗꯨꯝ ꯃꯥꯂꯦꯝꯒꯤ ꯑꯣꯏꯅ ꯌꯥꯅꯕ ꯄꯣꯠ ꯑꯃꯅꯤ꯫ ꯑꯩꯈꯣꯏꯅ ꯂꯤꯗꯔꯁꯤꯞ ꯅꯠꯇ꯭ꯔꯒ ꯆꯦꯟꯖ ꯑꯃ ꯇꯧꯕ ꯃꯇꯝꯗ ꯃꯗꯨ ꯅꯦꯒꯦꯇꯤꯚ ꯑꯣꯏꯕ ꯌꯥꯏ ꯅꯠꯇ꯭ꯔꯒ ꯄꯣꯖꯤꯇꯤꯚ ꯑꯣꯏꯕ ꯌꯥꯏ ꯍꯥꯏꯕꯁꯤ ꯑꯩꯈꯣꯏꯅ, ꯑꯗꯨꯗꯤ ꯑꯩꯈꯣꯏꯅ ꯄꯣꯖꯤꯇꯤꯚ ꯁꯣꯁꯤꯌꯦꯜ ꯆꯦꯟꯖ ꯑꯃ ꯑꯩꯈꯣꯏꯅ ꯄꯥꯝꯃꯤ ꯀꯩꯅꯣꯗ, ꯕꯦꯇꯔ ꯁꯣꯁꯥꯏꯇꯤ ꯑꯃ, ꯕꯦꯇꯔꯃꯦꯟ ꯑꯣꯐ ꯁꯣꯁꯥꯏꯇꯤ, ꯑꯗꯒꯤ ꯑꯩꯈꯣꯏꯅ ꯏꯝꯄ꯭ꯔꯨꯚꯤꯡ ꯍ꯭ꯌꯨꯃꯦꯟ ꯑꯦꯟ ꯁꯣꯁꯤꯌꯦꯜ ꯀꯟꯗꯤꯁꯟꯗꯨꯅꯦ ꯍꯥꯏꯕ ꯇꯥꯔꯒꯁꯨ, ꯍꯧꯖꯤꯛ ꯃꯅꯤꯄꯨꯔꯒꯤ ꯄꯣꯠꯁꯤꯗꯗꯤ ꯑꯩꯈꯣꯏ ꯆꯞ ꯆꯥꯕ ꯗꯦꯕꯂꯞꯃꯦꯟꯇꯦꯜ ꯆꯦꯟꯖ ꯑꯃ ꯄꯨꯔꯛꯄ ꯌꯥꯕꯒꯤ ꯄꯣꯠ ꯑꯃꯈꯛ ꯃꯗꯨ ꯇꯧꯔꯒꯁꯨ ꯍꯦꯛꯇ ꯂꯩꯇꯦꯕ꯫ Then ꯍꯧꯖꯤꯛ ꯁ꯭ꯇꯦꯠꯃꯦꯟ ꯊꯣꯛꯂꯛꯄꯗ ꯌꯦꯡꯉꯣ, ꯃꯃꯥꯡꯗꯒꯤ ꯑꯩꯈꯣꯏꯅ ꯂꯣꯠꯁꯤꯜꯂꯀꯥꯟꯗ ꯐꯥꯖꯤꯜꯂꯒ ꯏꯂꯦꯛꯇꯦꯠꯁꯤꯡꯁꯤꯅ ꯋꯥꯐꯝ ꯑꯝꯇ ꯊꯝꯗꯦ ꯍꯥꯏꯕ ꯋꯥꯐꯝꯁꯤꯡꯁꯦ, ꯏꯚꯟ ꯇꯣꯉꯥꯟ ꯇꯣꯉꯥꯟꯕ ꯃꯌꯥꯝ ꯑꯃ ꯊꯣꯛꯅꯔꯛꯄꯗ, ꯑꯩꯈꯣꯏꯒꯤ ꯇꯣꯉꯥꯟ ꯇꯣꯉꯥꯟꯕ ꯄ꯭ꯂꯦꯠꯐꯣꯝ ꯖꯒꯥꯁꯤꯡ ꯉꯥꯡꯅꯔꯛꯄꯁꯤꯡꯗ, ꯏꯚꯟ ꯍꯧꯖꯤꯛ ꯊꯣꯛꯑꯀꯥꯟꯗ ꯄ꯭ꯔꯦꯁ ꯕ꯭ꯔꯤꯐꯤꯡꯗ, ꯏꯚꯟ ꯃꯤꯗꯤꯌꯥꯗ ꯍꯥꯏꯔꯛꯑꯦ, ꯃꯅꯤꯄꯨꯔꯁꯦ ꯇꯁꯦꯡꯅ ꯍꯧꯖꯤꯛ ꯇꯁꯦꯡꯅ ꯒꯚꯔꯟꯃꯦꯟꯠꯁꯦ ꯃꯨꯊꯠꯂꯀꯥꯟꯗ PR ꯊꯝꯖꯤꯟꯕꯗꯨꯅꯤ ꯑꯩꯈꯣꯏ ꯀꯨꯀꯤꯅ ꯄꯥꯝꯃꯤꯁꯦ ꯍꯥꯏꯕꯗꯨꯗꯤ ꯃꯗꯨ 100% ꯆꯨꯝꯕ ꯄꯣꯠ ꯑꯃꯁꯨ ꯑꯗꯨꯝ ꯑꯣꯏꯗꯣꯏꯅꯦꯕ꯫ ꯃꯔꯝꯗꯤ ꯃꯁꯤ ꯊꯝꯖꯤꯜꯂꯛꯄ ꯃꯇꯝꯗ ꯑꯩꯈꯣꯏꯗꯤ ꯍꯧꯖꯤꯛ ꯗꯤꯁꯇꯔꯕ ꯑꯦꯔꯤꯌꯥ ꯑꯦꯛꯇꯨ ꯂꯧꯊꯣꯛꯑꯀꯥꯟꯗ ꯑꯐꯁꯄꯥ ꯂꯧꯊꯣꯛꯈꯤꯕ ꯖꯒꯥ ꯈꯔꯗ ꯉꯁꯤ ꯔꯤꯏꯝꯄꯣꯁ ꯇꯧꯕ ꯍꯧꯖꯤꯜꯂꯛꯑꯦꯗꯅꯀꯣ꯫ ꯁꯤꯒꯤ ꯄꯣꯠ ꯃꯌꯥꯝꯁꯤꯡꯁꯦ ꯍꯧꯖꯤꯛ ꯃꯅꯤꯄꯨꯔꯁꯤ ꯌꯥꯝ ꯊꯤꯅ ꯋꯦꯜ ꯑꯣꯔꯒꯅꯥꯏꯖ ꯑꯣꯏꯕ ꯃꯑꯣꯡꯗ ꯀ꯭ꯔꯥꯏꯝ ꯆꯠꯊꯔꯦ, ꯗꯤꯁꯇꯔꯕ ꯇꯧꯔꯦ ꯍꯥꯏꯕ ꯀꯩꯅꯣꯁꯤꯡꯁꯤ ꯂꯦꯞꯇꯕꯤꯗ ꯑꯣꯄꯤꯅꯤꯌꯟ ꯃꯌꯥꯝ ꯑꯃ ꯀꯨꯀꯤ ꯅꯥꯔꯀꯣ ꯇꯦꯔꯣꯔꯤꯁ ꯑꯣꯔ ꯖꯧ ꯐꯨꯔꯨꯞꯁꯤꯡ ꯑꯗꯨꯝ ꯑꯩꯈꯣꯏꯅ ꯍꯥꯏꯔꯤ ꯍꯥꯏꯕꯁꯦ ꯑꯩꯈꯣꯏꯅ ꯍꯥꯏꯗ꯭ꯔꯒꯁꯨ ꯄꯤꯔꯤꯕ ꯁ꯭ꯇꯦꯠꯃꯦꯟ ꯃꯌꯥꯝ ꯑꯃ, ꯒꯚꯔꯟꯃꯦꯟꯠ ꯑꯣꯐ ꯏꯟꯗꯤꯌꯥꯒꯤ ꯍꯥꯟꯅ ꯃꯦꯁꯦꯅꯔꯤꯁꯤꯡ ꯍꯥꯏꯕ ꯇꯥꯔꯦ, ꯃꯣꯏꯒꯤ ꯏꯟꯗꯤꯌꯟ ꯑꯥꯔꯃꯤꯗ ꯂꯩꯔꯝꯕ ꯈꯣꯠꯄ ꯑꯃ ꯃꯌꯥꯝꯒꯤ ꯄꯤꯔꯤꯕ ꯁ꯭ꯇꯦꯠꯃꯦꯟ ꯃꯌꯥꯝꯁꯤꯡ ꯃꯊꯪ ꯃꯊꯪ ꯁꯨꯝ ꯌꯦꯡꯀꯥꯟꯗ ꯗ꯭ꯔꯣꯟ ꯕꯣꯝꯕꯤꯡ ꯂꯩꯇꯦ, ꯃꯤꯁꯥꯏꯜ ꯀꯥꯞꯄ ꯂꯩꯇꯦ, ꯃꯃꯥꯡꯗ ꯃꯌꯥꯝ ꯂꯩꯈ꯭ꯔꯦꯀꯣ꯫ ꯁꯤꯒꯨꯝꯕ ꯃꯌꯥꯝ ꯂꯩꯔꯤꯕꯅꯤꯅ ꯁꯤꯒꯤ ꯃꯌꯥꯝꯗꯣ ꯇꯧꯔꯛꯄꯗꯨꯗ ꯑꯩꯈꯣꯏ ꯁ꯭ꯋꯥꯏꯗ ꯁꯦꯟꯇꯔꯅ ꯂꯧꯒꯗꯕ ꯃꯈꯣꯏꯒꯤ ꯀꯩꯅꯣꯒꯤ ꯔꯣꯜ, ꯔꯦꯁꯄꯣꯟꯁꯤꯕꯤꯂꯤꯇꯤ ꯑꯩꯈꯣꯏ ꯁꯤꯗꯩꯁꯤꯗ ꯂꯧꯕ ꯉꯝꯗꯦ꯫ ꯉꯁꯥꯏ ꯁꯥꯟꯇꯟꯁꯨ ꯍꯥꯏꯕꯗ ꯆꯥꯎꯔꯥꯛꯐꯝꯗꯤ ꯌꯥꯎꯏꯀꯣ꯫ ꯁ꯭ꯋꯥꯏꯗ ꯁ꯭ꯇꯦꯠꯀꯤ ꯁꯕꯖꯦꯛꯀ ꯇꯧꯒꯗꯕ ꯄꯣꯠꯁꯤꯗ ꯁ꯭ꯇꯦꯠꯀꯤ ꯄꯣꯠꯁꯨ ꯌꯥꯍꯟꯗꯕꯒꯨꯝ ꯇꯧ꯫ ꯑꯗꯨꯗꯤ ꯑꯩꯈꯣꯏ ꯃꯁꯦꯜ ꯁꯨꯃꯥꯏꯅ ꯑꯃꯒ ꯑꯃꯒ ꯍꯥꯠꯅꯅꯕ ꯂꯥꯂꯣꯡ ꯁꯤꯟꯕꯁꯤꯗ ꯑꯩꯈꯣꯏ ꯃꯁꯦꯜꯁꯦ ꯊꯨꯕꯩ ꯃꯍꯨꯠꯇ ꯑꯩꯈꯣꯏꯁꯦ ꯍꯧꯖꯤꯛꯇꯤ ꯑꯩꯈꯣꯏꯅ ꯇꯁꯦꯡꯅ ꯏꯂꯦꯛꯇꯦꯠꯁꯤꯡꯁꯤꯗ ꯅꯠꯇ꯭ꯔꯒ ꯂꯧꯊꯣꯛꯄ ꯁꯤꯟꯗꯣꯛꯄ ꯅꯠꯇꯅ ꯄ꯭ꯔꯖꯥ ꯁꯦꯛꯁꯟ ꯁꯣꯁꯥꯏꯇꯤꯗ ꯂꯩꯔꯤꯕ civil society organisation, stakeholder ꯂꯩꯔꯤꯕ ꯃꯌꯥꯝꯁꯤꯡꯁꯦ ꯑꯃꯨꯛꯇꯪ ꯑꯩꯈꯣꯏ ꯄꯨꯟꯁꯤꯟꯁꯤ ꯍꯥꯏꯕꯁꯦ ꯃꯁꯤ ꯑꯗꯨꯗꯤ ꯍꯧꯖꯤꯛꯀꯤ ꯑꯣꯖꯥꯒꯤ ꯊꯝꯕꯤꯕ ꯄꯣꯏꯟꯠꯁꯦ, ꯍꯧꯖꯤꯛ ꯃꯅꯤꯄꯨꯔꯒꯤ ꯑꯣꯏꯕ ꯂꯤꯗꯔꯁꯤꯞꯁꯦ, ꯃꯅꯤꯄꯨꯔꯒꯤ ꯆꯤꯐ ꯃꯤꯅꯤꯁꯇꯔ ꯍꯥꯏꯕ ꯇꯥꯔꯦ, ꯂꯤꯗꯔꯁꯤꯞ ꯍꯥꯏꯔꯒꯗꯤ ꯍꯧꯖꯤꯛ ꯃꯔꯨꯑꯣꯏꯅ ꯃꯌꯥꯝ ꯃꯌꯥꯝꯅ ꯄꯥꯅꯔꯤꯕꯁꯤ ꯃꯅꯤꯄꯨꯔꯒꯤ ꯆꯤꯐ ꯃꯤꯅꯤꯁꯇꯔ ꯍꯣꯡꯕꯁꯤꯅꯤ꯫ ꯁꯣ, ꯑꯣꯖꯥ ꯀꯤꯔꯟꯒꯤ ꯑꯣꯏꯅ ꯍꯧꯖꯤꯛ ꯂꯤꯗꯔꯁꯤꯞ ꯃꯅꯤꯄꯨꯔꯒꯤ CM ꯍꯣꯡꯕꯁꯤ ꯃꯊꯧ ꯇꯥꯗꯦ꯫ ꯅꯠꯇꯦ, ꯍꯧꯖꯤꯛ ꯑꯩ ꯍꯥꯏꯖꯒꯦ, ꯃꯊꯧ ꯇꯥꯗꯦ꯫ ꯄ꯭ꯂꯁ ꯑꯩꯅ ꯍꯥꯏꯅꯤꯡꯉꯤꯅꯦꯀꯣ, ꯁ꯭ꯋꯥꯏꯁꯤꯗ ꯆꯦꯟꯖ ꯇꯧꯔꯦꯅ ꯈꯜꯂꯁꯤ ꯄ꯭ꯔꯦꯝ, ꯑꯃꯈꯛꯇꯪ ꯑꯩ ꯁꯝꯖꯟꯖꯒꯦꯕꯀꯣ꯫ ꯃꯊꯧ ꯇꯥꯗꯦ꯫ ꯍꯧꯖꯤꯛ ꯃꯊꯧ ꯇꯥꯔꯤꯕꯗꯤ ꯂꯤꯗꯔ ꯑꯃꯗꯨ ꯃꯈꯣꯏꯅ ꯍꯥꯎꯁꯀꯤ ꯂꯤꯗꯔꯅꯦꯅ ꯈꯜꯂꯒ ꯊꯝꯈ꯭ꯔꯕ ꯅꯠꯇ꯭ꯔꯣ? ꯃꯥꯁꯦ ꯑꯩꯈꯣꯏꯒꯤ ꯃꯥꯒꯤ ꯀꯦꯕꯤꯅꯦꯠ ꯀꯣꯂꯤꯛ ꯀꯥꯎꯟꯁꯤꯜꯗꯨꯒꯤ ꯃꯥꯁꯦ ꯍꯦꯗꯅꯦꯅ ꯈꯜꯂ ꯊꯝꯈ꯭ꯔꯕ ꯅꯠꯇ꯭ꯔꯣ? ꯑꯗꯨꯗ ꯃꯥꯒꯤ ꯂꯩꯃꯤꯟꯅꯔꯤꯕ ꯀꯥꯡꯕꯨꯁꯤꯡꯗꯨꯒꯤ ꯋꯥꯈꯜꯗꯣ ꯍꯥꯟꯅ ꯆꯨꯝꯊꯣꯛꯄ ꯑꯃ, ꯑꯗꯨ ꯁꯦꯝꯗꯣꯛꯄ ꯑꯃ, ꯂꯩꯕꯥꯛꯁꯤꯒꯤ ꯑꯣꯏꯅ ꯈꯟꯕ ꯑꯃ ꯃꯊꯧ ꯇꯥꯔꯤꯕ꯫ ꯃꯣꯏꯅ ꯑꯗꯨꯒꯤ ꯆꯨꯝꯊꯣꯛ ꯈꯟꯗꯣꯛꯄ ꯇꯧꯔꯦ, ꯃꯣꯏ 18ꯅ ꯁꯣꯏ ꯇꯧꯕ, ꯑꯗꯒꯤ 18ꯅ 20 ꯇꯧꯕꯒꯤ ꯄꯣꯠꯇꯨ ꯇꯣꯛꯑꯣꯕ꯫ ꯄꯥꯝꯗ꯭ꯔꯒꯗꯤ ꯃꯈꯣꯏ ꯂꯩꯍꯧꯔꯤꯕ ꯃꯣꯏ ꯀꯩꯅꯣꯗꯣ ꯀꯂꯦꯛꯇꯤꯞꯂꯤ ꯃꯣꯏ ꯄꯨꯂꯞꯇꯣ ꯄꯨꯟꯁꯤꯜꯂꯒ ꯁꯤꯅ ꯄꯥꯝꯗ꯭ꯔꯦ ꯍꯥꯏꯔꯒ ꯗꯣꯛ ꯁꯤꯟꯗꯣꯛꯑꯒ ꯑꯃꯅ ꯑꯣꯏꯕꯗꯨꯗꯤ ꯃꯅꯨꯡꯒꯤ ꯑꯣꯏꯕ ꯄꯣꯠꯅꯤ, ꯃꯄꯥꯟ ꯊꯣꯛꯂꯛꯀꯅꯣ ꯍꯥꯏꯕꯅꯤ ꯑꯩꯈꯣꯏꯅ꯫ ꯂꯩꯕꯥꯛꯀꯤ ꯑꯣꯏꯅ ꯇꯧꯒꯗꯕ ꯊꯕꯛꯇꯣ ꯃꯗꯨ ꯃꯄꯥꯟ ꯊꯣꯛꯅ ꯉꯁꯤ ꯊꯝꯕ ꯍꯧꯅꯔꯛꯏꯕ ꯋꯥꯐꯝꯁꯤꯡꯗ ꯀꯨꯀꯤꯅ ꯄꯥꯝꯃꯤ ꯁꯤꯅꯤ꯫ ꯑꯗꯨꯅ ꯃꯈꯣꯏꯗꯤ ꯑꯗꯨꯝ ꯁꯦꯄꯔꯦꯠ ꯑꯦꯗꯃꯤꯅꯤꯁꯇ꯭ꯔꯦꯁꯟꯒ ꯄꯤꯊꯣꯛꯈꯤ ꯇꯥꯔꯒꯗꯤ, ꯑꯗꯒꯤ ꯑꯃꯨꯛ ꯑꯩꯈꯣꯏꯅ ꯏꯂꯤꯒꯦꯂꯤ ꯆꯪꯁꯤꯜꯂꯛꯄ ꯃꯌꯥꯝꯁꯤꯡꯁꯦ ꯌꯥꯍꯜꯂꯁꯤ ꯍꯥꯏ ꯇꯥꯔꯒꯗꯤ ꯀꯨꯀꯤꯒꯤꯗꯤ ꯄꯤꯁ ꯑꯣꯏꯅ ꯂꯩꯈꯤꯒꯦ ꯍꯥꯏꯕ ꯌꯥꯅꯤ ꯍꯥꯏꯕꯗꯨ ꯑꯩꯈꯣꯏꯅ ꯌꯥꯔꯁꯤꯔꯥ? ꯀꯣꯏꯁꯟ ꯍꯪꯅꯔꯛꯏꯕ ꯍꯧꯖꯤꯛꯀꯣ꯫ ꯑꯗꯨ ꯌꯥꯕ ꯇꯥꯔꯒꯗꯤ ꯍꯧꯖꯤꯛꯀꯤ ꯏꯔꯥꯡꯁꯦ ꯑꯗꯨꯝ ꯅꯣꯡꯉꯥꯜꯂ ꯂꯣꯏꯅꯦꯁꯦ ꯂꯣꯏꯅꯦꯕ꯫ ꯁꯦꯄꯔꯦꯠ ꯑꯦꯗꯃꯤꯅꯤꯁꯇ꯭ꯔꯦꯁꯟ ꯄꯤꯊꯣꯛꯑꯦ ꯍꯥꯏꯔꯕ꯫ ꯑꯗꯒꯤ ꯅꯣꯏ ꯆꯪꯁꯤꯜꯂꯛꯏ ꯃꯌꯥꯝꯗꯣ ꯕꯦꯁ ꯌꯥꯔꯒ 1951 ꯑꯗꯩ 1961 ꯑꯣꯏꯒꯗꯕꯅꯤ, ꯑꯩꯈꯣꯏꯅ ꯒꯣꯔꯃꯦꯟꯅ 61 ꯂꯦꯞꯄꯦ, ꯄ꯭ꯔꯖꯥꯅ ꯁꯤꯚꯤꯜ ꯁꯣꯁꯥꯏꯇꯤ 51 ꯄꯥꯝꯃꯒ ꯑꯝꯇ ꯂꯩꯔꯣꯏ, ꯂꯣꯏ ꯌꯥꯍꯜꯂꯅꯤ ꯍꯥꯏꯕ ꯇꯥꯔꯒꯗꯤ, ꯑꯗꯨ ꯑꯣꯏꯇꯥꯔꯒꯗꯤ ꯂꯥꯟꯁꯦ ꯀꯩꯗꯧꯕꯩ ꯇꯧꯗꯣꯏꯅꯣꯅ ꯍꯟꯗꯣꯛꯑꯀꯥꯟꯗ ꯑꯩꯈꯣꯏꯗꯤ ꯐꯨꯔꯨꯞꯁꯤꯗꯤ ꯂꯨꯞꯈꯤꯕ, ꯏꯟꯗꯤꯖꯤꯅꯁ ꯄꯤꯄꯜꯒꯤ ꯔꯥꯏꯠ ꯄ꯭ꯔꯣꯇꯦꯛꯁꯟ ꯑꯃꯠꯇ ꯂꯩꯇꯕꯗꯧꯅ ꯉꯁꯤ ꯂꯩꯒꯅꯤ꯫ ꯑꯗꯨꯋꯥꯏꯒꯤ ꯄꯣꯠꯇꯨꯗ ꯈꯟꯅꯔꯀꯥꯟꯗ ꯃꯁꯤ ꯊꯣꯛꯇꯅꯕꯒꯤꯗꯃꯛꯇ ꯑꯩꯈꯣꯏ ꯏꯂꯦꯛꯇꯦꯠ ꯑꯣꯏꯅ ꯑꯩꯈꯣꯏꯅ ꯀꯔꯤ ꯇꯧꯕ ꯃꯊꯧ ꯇꯥꯏ ꯍꯥꯏꯕꯅꯤ꯫ ꯃꯣꯏꯅ ꯆꯤꯐ ꯃꯤꯅꯤꯁꯇꯔ ꯁꯤꯟꯅꯤꯡꯉꯁꯨ, CM ꯑꯅꯧꯕ ꯑꯃ ꯁꯤꯟꯅꯤꯡꯉꯁꯨ ꯃꯣꯏ ꯃꯅꯨꯡꯒꯤ ꯄꯣꯠꯅꯦ, ꯃꯗꯨ ꯃꯄꯥꯟ ꯊꯣꯛꯂꯛꯀꯅꯣ ꯍꯥꯏꯕꯅꯦ ꯑꯩꯈꯣꯏꯅ ꯍꯥꯏꯅ꯫ ꯑꯗꯨꯅ ꯑꯦꯅꯤ ꯍꯧꯖꯤꯛꯇꯗꯤ ꯑꯩꯉꯣꯟꯗ ꯑꯣꯏꯔꯁꯨ ꯍꯧꯖꯤꯛ ꯆꯤꯐ ꯃꯤꯅꯤꯁꯇꯔ ꯑꯣꯏꯔꯣ ꯀꯤꯔꯟ ꯅꯪ ꯍꯥꯏꯕꯤꯔꯁꯨ ꯑꯣꯏꯕ ꯉꯝꯃꯣꯏ꯫ ꯗꯦꯠ ꯃꯤꯟꯁ ꯑꯩꯈꯣꯏ ꯆꯦꯟꯕ ꯋꯥ ꯅꯠꯇꯦꯕ꯫ ꯃꯗꯨ ꯑꯩꯈꯣꯏ ꯏꯊꯧꯁꯨ ꯅꯠꯇꯦꯕ꯫ ꯄ꯭ꯔꯖꯥ ꯑꯩꯈꯣꯏꯒꯤ ꯃꯗꯨꯗ ꯈꯨꯠ ꯊꯤꯜꯂꯒ, ꯄꯣꯏꯟ ꯊꯤꯜꯂꯒ ꯅꯪ ꯁꯤꯜꯂꯨ ꯁꯤꯟꯅꯨ ꯍꯥꯏꯗꯣ, ꯃꯗꯨꯗꯤ ꯃꯣꯏꯒꯤ ꯏꯂꯦꯛꯇꯦꯠ ꯀꯥꯡꯕꯨꯗꯨꯅ ꯇꯧꯖꯒꯗꯧꯕ ꯄꯣꯠꯅꯤ꯫ ꯑꯗꯨꯅ ꯁ꯭ꯋꯥꯏꯁꯤꯗ ꯑꯩꯈꯣꯏꯅ Change for Leadership for Political Solutionꯗ political solution ꯄꯨꯔꯛꯄꯗꯤ ꯗꯔꯀꯥꯔ ꯑꯣꯏ꯫ ꯃꯔꯝꯗꯤ ꯀꯟꯐ꯭ꯂꯤꯛꯁꯦ ꯃꯦꯅꯦꯖ ꯇꯧꯕ ꯉꯝꯗꯅ, ꯀꯟꯐ꯭ꯂꯤꯛ ꯃꯦꯅꯦꯖꯃꯦꯟꯁꯦ ꯁꯣꯏꯗꯅ ꯃꯇꯝ ꯁꯥꯡꯅ ꯂꯧꯔꯛꯑꯕꯅꯤꯅ ꯍꯧꯖꯤꯛꯁꯦ ꯑꯗꯨꯝ ꯁꯣꯏꯔ ꯁꯣꯏꯔꯒ ꯂꯥꯛꯏꯁꯤꯅꯦꯕ꯫ ꯑꯗꯨꯅ ꯇꯣꯇꯦꯜ ꯀꯣꯟꯁꯇꯤꯇ꯭ꯌꯨꯁꯅꯦꯜ ꯃꯦꯁꯤꯅꯔꯤ ꯕ꯭ꯔꯦꯛꯗꯥꯎꯟ ꯇꯧꯔꯦ, ꯑꯦꯗꯃꯤꯅꯤꯁꯇ꯭ꯔꯦꯇꯤꯚ ꯐꯦꯂꯔ ꯑꯣꯏꯔꯤꯁꯦ꯫ ꯁ꯭ꯋꯥꯏꯁꯤꯗ ꯀꯟꯐ꯭ꯂꯤꯛꯁꯦ ꯀꯃꯥꯏꯅ ꯃꯦꯅꯦꯖ ꯇꯧꯗꯨꯅ ꯈꯪꯗꯅ ꯂꯩꯕꯅꯦꯅ ꯑꯩ ꯁꯨꯃꯥꯏꯅ ꯊꯝꯒꯦ꯫ ꯑꯣꯀꯦ, ꯑꯩ ꯇꯥꯃꯣ ꯍꯦꯝꯆꯟꯗ ꯂꯥꯛꯆꯒꯦ꯫ ꯂꯣꯏꯁꯤꯟꯒꯦ ꯍꯥꯏꯔꯗꯤ ꯌꯥꯝ ꯉꯟꯅ ꯂꯣꯏꯁꯤꯟꯕ ꯌꯥꯏ꯫ ꯑꯗꯨ ꯂꯣꯏꯁꯤꯜꯂꯣꯏꯅ ꯂꯣꯏꯁꯤꯟꯗꯕꯅꯤꯅ ꯋꯥꯕꯒꯤ ꯋꯥꯅꯦ꯫ ꯁꯦꯡꯅ ꯀꯝꯃꯨꯅꯦꯜ ꯀ꯭ꯂꯥꯁ ꯍꯥꯏꯔꯒꯗꯤ ꯄ꯭ꯔꯤꯊꯤꯕꯤꯗ ꯀꯝꯃꯨꯅꯦꯜ ꯀ꯭ꯂꯥꯁ ꯊꯣꯛꯄꯗ ꯑꯁꯨꯛ ꯌꯥꯝꯅ ꯃꯇꯝ ꯁꯥꯡꯅ ꯊꯣꯛꯄ ꯑꯝꯇ ꯌꯥꯎꯗꯦꯕ꯫ ꯁꯤꯗꯤ ꯀꯟꯐ꯭ꯂꯤꯛ ꯑꯃ ꯃꯅꯨꯡꯗ ꯂꯩꯕꯗꯧꯅ ꯎꯍꯟꯕ, ꯑꯗꯨꯒ ꯑꯦꯖꯦꯟꯗꯥ ꯑꯃ ꯄꯨꯔꯒ ꯆꯠꯄ, ꯑꯗꯨꯒꯨꯝꯕ ꯂꯥꯟ ꯑꯃꯈꯛ ꯍꯥꯏꯇꯥꯔꯦ꯫ ꯃꯁꯤꯒꯤ ꯄꯣꯠꯁꯤ ꯐꯪꯗ꯭ꯔꯤ ꯍꯥꯏꯅ ꯂꯧꯕꯗꯨꯅ ꯃꯔꯝ ꯑꯣꯏꯔꯀꯥꯟꯗ ꯁꯨꯝ ꯆꯠꯊꯍꯟꯕꯅꯤ ꯍꯥꯏꯕ ꯌꯥꯏꯑꯕ ꯁꯤ꯫ ꯁꯨꯝ ꯆꯠꯊꯍꯟꯈꯤꯅꯦꯕ ꯁꯤꯗꯤ꯫ ꯃꯈꯣꯏꯒꯤ ꯄꯥꯟꯗꯝꯁꯦ ꯐꯪꯗ꯭ꯔꯤ ꯐꯥꯎꯕꯗꯤ ꯑꯗꯨꯝ ꯆꯠꯊꯍꯟꯈꯤꯗꯧ ꯃꯥꯜꯂꯤ꯫ ꯑꯗꯨꯒ ꯂꯣꯏꯁꯤꯟꯅꯕ ꯍꯣꯠꯅꯕꯒꯤ ꯃꯃꯤꯁꯨ ꯉꯁꯤ ꯐꯥꯎꯕꯁꯤꯗ ꯑꯩꯈꯣꯏꯅ ꯏꯎꯗꯕꯁꯦ ꯃꯁꯤꯅꯦꯕ꯫ ꯂꯥꯟꯃꯤ ꯈꯔ 60,000, 70,000 ꯊꯥꯖꯤꯜꯂꯦ, ꯑꯃꯨꯛ 50 ꯊꯥꯖꯤꯜꯂꯦ, 20 ꯊꯥꯖꯤꯜꯂꯦ, ꯌꯥꯝ ꯊꯥꯖꯤꯜꯂꯛꯈ꯭ꯔꯦ꯫ ꯑꯗꯣ ꯃꯁꯤꯅ ꯂꯣꯏꯁꯤꯟꯕ ꯌꯥꯔꯕ꯭ꯔꯥ? ꯍꯧꯖꯤꯛ ꯑꯗꯨꯝ ꯁꯤꯒꯤ ꯖꯤꯔꯤꯒꯤ ꯐꯣꯡ ꯐꯣꯡ ꯁꯥꯔꯤꯉꯩ ꯃꯔꯛꯇꯨꯗ ꯂꯩꯃꯈꯣꯡꯗꯣ ꯑꯗꯨꯝ ꯃꯥꯡꯉꯤ꯫ ꯊꯤ ꯈꯪꯗ꯭ꯔꯤ꯫ ꯂꯥꯟꯃꯤ ꯃꯌꯥꯝ ꯌꯣꯝ ꯂꯩꯔꯤꯕꯅꯤ꯫ ꯏꯚꯟ ꯂꯥꯟꯃꯤꯒꯤ ꯀꯟꯇꯣꯟꯃꯦꯟꯇꯨꯗ ꯑꯗꯨꯒꯤ ꯃꯅꯨꯡꯗꯒꯤ ꯃꯥꯡꯉꯤꯅꯤ꯫ ꯁꯤ ꯀꯃꯥꯏꯅ ꯇꯧꯔꯤꯅꯣ ꯁꯤꯗꯤ? ꯌꯥꯝ ꯂꯨꯕ ꯑꯃꯈꯛꯅꯦꯕ ꯁꯤꯗꯤ꯫ ꯁꯤꯗꯤ ꯂꯩꯃꯈꯣꯡ ꯑꯥꯔꯃꯤ ꯀꯦꯝꯞꯁꯤꯒꯤ ꯍꯧꯖꯤꯛ ꯂꯩꯔꯤꯕ ꯒꯦꯠꯇꯒꯤꯅ ꯃꯥꯒꯤ ꯃꯅꯨꯡꯗꯨꯐꯥꯎ ꯆꯪꯕ ꯀꯥꯟꯗ ꯁꯤꯒꯤ ꯋꯦꯁꯤꯗ ꯑꯦꯠꯂꯤꯁ ꯑꯩꯈꯣꯏꯒꯤ CCTV ꯀꯦꯃꯦꯔꯥꯁꯤ ꯃꯣꯔ ꯗꯦꯟ 20 ꯂꯩꯌꯦꯅ ꯍꯥꯏ꯫ ꯑꯗꯨ ꯑꯗꯨꯒꯤ ꯔꯦꯀꯣꯔꯠꯇ ꯃꯤꯁꯤ ꯀꯔꯝꯍꯥꯏꯅ ꯐꯥꯕꯅꯣ? ꯐꯥꯈꯤꯕ꯭ꯔꯥ? ꯃꯊꯟꯇ ꯃꯥꯡꯉꯤꯔꯥ? ꯃꯥꯁꯤꯕꯨ ꯀꯔꯤ ꯀꯔꯤ ꯍꯩꯕ ꯖꯥꯠꯂꯥ? ꯑꯗꯨꯒꯤꯗꯨ ꯐꯥꯎꯕꯗ ꯄꯨꯊꯣꯛꯄ ꯉꯝꯗ꯭ꯔꯤꯁꯤ ꯀꯔꯤꯒꯤꯅꯣ ꯁꯤꯅꯤꯗ꯫ ꯌꯥꯝ ꯂꯥꯏꯕ ꯄꯣꯠꯅꯤ ꯁꯤꯅꯤꯗ꯫ ꯑꯗꯨ ꯄꯨꯊꯣꯛꯄ ꯉꯝꯗ꯭ꯔꯦ, ꯁꯤꯃꯁꯨ ꯌꯥꯔꯦ꯫ ꯃꯁꯤ ꯃꯌꯥꯝꯗꯨꯒꯤ ꯃꯔꯛꯇꯨꯗ ꯃꯈꯣꯏꯅ ꯄꯨꯔꯤꯕ ꯑꯦꯖꯦꯟꯗꯥꯗꯨꯒꯤ ꯃꯅꯨꯡꯗꯨꯗ ꯑꯗꯨꯝ ꯆꯜꯂꯒ ꯆꯠꯂꯕ꯭ꯔꯥ ꯍꯥꯏꯕꯒꯤ ꯆꯤꯡꯅꯕꯁꯦ ꯑꯩꯈꯣꯏꯒꯤ ꯖꯤꯔꯤꯒꯤ ꯏꯔꯥꯡꯁꯦ ꯅꯥꯊꯩꯅꯕ ꯍꯣꯠꯅꯕꯗ ꯁꯣꯝꯗ ꯏꯔꯥꯡ ꯑꯃ ꯊꯣꯛꯍꯟꯕ꯫ ꯑꯗꯒꯤ ꯁꯣꯝꯒꯤꯁꯤ ꯑꯃꯨꯛ ꯍꯥꯏꯒꯠꯂꯀꯥꯟꯁꯤꯗ ꯁꯣꯝꯗ ꯑꯃꯨꯛ ꯈꯨꯟ ꯉꯥꯛꯄ ꯐꯥꯒꯠꯄꯒꯤ ꯏꯔꯥꯡꯁꯤ ꯑꯃꯨꯛ ꯁꯥꯒꯠꯄ꯫ ꯁꯣꯝꯗ ꯌꯥꯝ ꯊꯤꯅ ꯀꯝꯄ꯭ꯂꯦꯛꯁ ꯑꯣꯏꯍꯟꯕ ꯍꯥꯏꯇꯥꯔꯦ꯫ ꯑꯣꯏꯍꯜꯂꯒ ꯃꯤꯌꯥꯝꯁꯤꯡꯁꯤ ꯉꯥꯎꯍꯟꯕ꯫ ꯉꯥꯎꯍꯜꯂꯀꯥꯟꯁꯤꯗ ꯃꯤꯌꯥꯝꯁꯤꯁꯨ ꯍꯧꯖꯤꯛꯇꯤ ꯒ꯭ꯌꯥꯟ ꯃꯥꯡꯉꯛꯄꯗꯧꯅ ꯎꯔꯦꯕ꯫ ꯈꯔ ꯑꯃꯅ ꯑꯩꯈꯣꯏꯒꯤ MLA ꯃꯤꯅꯤꯁꯇꯔꯁꯤꯡ ꯐꯝ ꯊꯥꯗꯣꯛꯑꯣꯅ ꯂꯥꯎꯔꯦ꯫ ꯂꯥꯎꯔꯒ ꯅꯣꯡꯉꯥꯟꯕꯒ ꯈꯔ ꯑꯃꯅ ꯐꯝ ꯊꯥꯗꯣꯛꯄ ꯌꯥꯔꯣꯏ, ꯂꯥꯟ ꯂꯣꯏꯁꯤꯟꯗ꯭ꯔꯤꯉꯩꯗ ꯐꯝ ꯊꯥꯗꯣꯛꯄ ꯌꯥꯔꯣꯏ, ꯅꯣꯏꯒꯤ ꯔꯦꯁꯄꯣꯟꯁꯤꯕꯤꯂꯤꯇꯤ ꯍꯨꯟꯗꯣꯛꯑꯝꯃ ꯆꯦꯟꯕ ꯌꯥꯔꯣꯏ ꯍꯥꯏꯔꯦ꯫ ꯁꯤ ꯑꯃ ꯍꯥꯏꯔꯤꯁꯨ ꯆꯨꯝꯃꯤ, ꯁꯣꯝꯗ ꯍꯥꯏꯔꯤꯁꯨ ꯆꯨꯝꯃꯤ꯫ ꯁꯤ ꯀꯔꯝꯍꯥꯏꯅ ꯂꯦꯞꯀꯗꯒꯦꯕ? ꯂꯦꯞꯐꯝ ꯈꯪꯗ꯭ꯔꯦꯕ꯫ ꯃꯤꯌꯥꯝꯁꯤ, ꯑꯩꯈꯣꯏꯒꯤ ꯂꯩꯔꯤꯕ CSOꯁꯤꯡꯁꯤꯅ ꯃꯤꯌꯥꯝꯁꯤ ꯂꯤꯗ ꯇꯧꯕꯗ ꯑꯁꯣꯏꯕ ꯂꯩꯔꯕ꯭ꯔꯥ ꯍꯥꯏꯕꯁꯤꯁꯨ ꯍꯪꯅꯤꯡꯉꯦ꯫ ꯃꯔꯝꯗꯤ ꯃꯈꯣꯏꯅ ꯍꯥꯏꯕꯗ ꯏꯟꯒꯗꯧꯕ, ꯆꯠꯀꯗꯧꯕ ꯃꯌꯥꯝꯗꯨ ꯄꯨꯕ ꯉꯝꯃꯛꯇꯕꯒꯤ ꯐꯤꯕꯝ ꯑꯃ ꯉꯁꯤ ꯎꯔꯦꯕ꯫ ꯃꯁꯤ ꯀꯅꯥꯅ ꯑꯣꯏꯍꯜꯂꯛꯏꯅꯣ? ꯃꯁꯤꯁꯨ ꯃꯤꯌꯥꯝꯁꯤꯁꯨ ꯍꯦꯛꯇ ꯃꯆꯦꯠ ꯃꯆꯦꯠ ꯄꯨꯝꯊꯨ ꯊꯨꯒꯥꯏꯕꯒꯤ ꯃꯑꯣꯡ ꯑꯃꯈꯛꯅꯦꯕ ꯎꯔꯤꯁꯦ꯫ ꯑꯗꯨꯒ ꯍꯧꯖꯤꯛ ꯂꯤꯗꯔꯁꯤꯞ ꯆꯦꯟꯖ ꯇꯧꯕꯒꯤ ꯑꯩꯈꯣꯏꯒꯤ ꯇꯣꯄꯤꯛꯁꯤꯗ ꯌꯥꯎꯔꯤꯕ ꯋꯥꯐꯝꯁꯤ ꯑꯗꯨꯝ ꯂꯥꯛꯑꯀꯥꯟꯗ, ꯃꯁꯤ ꯂꯤꯗꯔ ꯆꯦꯟꯖ ꯇꯧ ꯍꯥꯏꯕꯁꯤꯗꯤ ꯁꯤꯗꯤ ꯃꯃꯥꯡꯒꯤ ꯇꯥꯔꯝ ꯕꯤꯔꯦꯟꯅ, ꯃꯤꯁꯇꯔ ꯕꯤꯔꯦꯟꯅ ꯆꯤꯐ ꯃꯤꯅꯤꯁꯇꯔ ꯑꯣꯏꯕ ꯇꯥꯔꯝꯗꯨꯗꯁꯨ ꯑꯗꯨꯝ ꯇꯧꯋꯦꯕ꯫ ꯀꯩꯝ ꯇꯧꯅꯗꯅ, ꯗꯤꯜꯂꯤꯗ ꯆꯠꯇꯅ ꯀꯩꯝ ꯇꯧꯅꯗꯅ, ꯃꯣꯏ ꯃꯁꯦꯟꯒꯤ ꯃꯔꯛꯇ ꯂꯤꯗꯔ ꯆꯦꯟꯖ ꯇꯧꯋꯦꯅ ꯌꯥꯝ ꯀꯟꯅ ꯇꯧꯋꯦꯕ꯫ ꯑꯗꯨꯒ ꯍꯟꯗꯛꯁꯨ ꯇꯧꯔꯦꯕ꯫ ꯍꯟꯗꯛꯁꯨ ꯇꯧꯏ, ꯃꯃꯥꯡꯁꯨ ꯇꯧꯏ꯫ ꯑꯗꯨ ꯑꯣꯏꯇꯥꯔꯒꯗꯤ ꯃꯈꯣꯏꯒꯤ ꯂꯤꯗꯔꯁꯤꯞ ꯆꯦꯟꯖ ꯇꯧꯕꯒꯤ ꯋꯥꯐꯝꯁꯤꯗꯤ ꯃꯅꯤꯄꯨꯔꯒꯤ ꯏꯔꯥꯡꯁꯤꯒꯤ ꯃꯇꯥꯡꯗ ꯂꯣꯏꯁꯤꯜꯂꯨ ꯅꯠꯇ꯭ꯔꯒ ꯂꯣꯏꯁꯤꯟꯒꯅꯨ, ꯃꯥꯅ ꯂꯣꯏꯁꯤꯟꯕ ꯉꯝꯗ꯭ꯔꯦ, ꯆꯤꯐ ꯃꯤꯅꯤꯁꯇꯔ ꯑꯃ ꯑꯣꯏꯅ ꯏꯔꯥꯡꯁꯤ ꯂꯣꯏꯁꯤꯟꯕ ꯉꯝꯗ꯭ꯔꯦ, ꯃꯔꯝ ꯑꯗꯨꯅ ꯃꯥ ꯐꯝ ꯊꯥꯗꯣꯛꯀꯅꯤ, ꯊꯥꯗꯣꯛꯀꯗꯕꯅꯤ ꯍꯥꯏꯕ ꯑꯗꯨꯕꯨ ꯃꯥꯜꯂꯛꯇ꯭ꯔꯦ ꯍꯥꯏꯕꯅꯤꯗ꯫ ꯍꯥꯏꯗꯤ ꯃꯈꯣꯏ ꯃꯅꯨꯡꯒꯤ ꯍꯥꯟꯅꯗꯒꯤ ꯂꯥꯛꯄ ꯅꯨꯡꯁꯤꯅꯕ ꯋꯥꯠꯄꯗꯨ, ꯑꯩꯈꯣꯏꯒꯤ ꯃꯔꯛꯇ ꯂꯩꯕ ꯀꯟꯐ꯭ꯂꯤꯛꯇꯨ ꯎꯠꯊꯣꯔꯛꯄꯅꯦꯕ꯫ ꯁꯤꯁꯤꯗ ꯑꯩꯈꯣꯏꯅ ꯑꯃꯁꯨ ꯎꯏꯌꯦꯕ꯫ ꯁꯤꯁꯤꯗ ꯑꯃꯨꯛꯁꯨ ꯍꯥꯏꯔꯦꯕꯀꯣ, ꯏꯔꯥꯡꯁꯤ ꯂꯣꯏꯁꯤꯟꯕ ꯉꯝꯗ꯭ꯔꯦ, ꯃꯥ ꯀꯩꯗꯧꯕꯒꯤ ꯍꯧꯖꯤꯛꯐꯥꯎ ꯐꯝ ꯊꯥꯗꯣꯛꯇ꯭ꯔꯤꯅꯣ ꯍꯥꯏꯅ ꯃꯤꯅꯤꯁꯇꯔ ꯑꯃꯅ ꯍꯥꯏꯔꯦ꯫ ꯑꯗꯒꯤ ꯑꯅꯥꯗꯔ MLA ꯑꯃꯅ ꯑꯃꯨꯛ ꯍꯥꯏꯔꯦ, ꯃꯅꯤꯄꯨꯔꯒꯤ ꯄꯥꯏꯈꯠꯀꯗꯕ ꯄ꯭ꯔꯣꯖꯦꯛ ꯃꯌꯥꯝꯁꯤ ꯃꯄꯥꯟꯒꯤ ꯐꯥꯔꯝꯗ ꯂꯣꯏꯅ ꯄꯤ, ꯃꯅꯨꯡꯒꯤ ꯁꯤꯒꯤ ꯂꯩꯔꯤꯕ ꯑꯩꯈꯣꯏꯒꯤ ꯑꯣꯔꯒꯅꯥꯏꯖꯦꯁꯟꯁꯤꯡ ꯅꯠꯇ꯭ꯔꯒ ꯊꯤꯀꯥꯗꯥꯔ ꯀꯟꯇ꯭ꯔꯦꯛꯇꯔꯁꯤꯡꯁꯤꯗ ꯑꯝꯇ ꯄꯤꯗꯦ ꯑꯃꯨꯛꯁꯨ ꯍꯥꯏ꯫ ꯑꯗꯨ ꯑꯣꯏꯔꯗꯤ ꯃꯤꯌꯥꯝꯒꯤ ꯌꯦꯡꯉꯒ ꯏꯔꯥꯡꯁꯤꯒꯤ ꯐꯝ ꯊꯥꯗꯣꯛꯎ ꯍꯥꯏꯔꯤꯕ꯭ꯔꯥ, ꯀꯟꯇ꯭ꯔꯦꯛꯇꯨ ꯄꯤ ꯄꯤꯗꯦ ꯍꯥꯏꯕꯒꯤ ꯐꯝ ꯊꯥꯗꯣꯛꯎꯔꯥ ꯍꯥꯏꯕꯒꯤ ꯑꯁꯤꯒꯤ ꯋꯥꯍꯪ ꯑꯃ ꯂꯥꯛꯑꯦ꯫ ꯑꯗꯨꯅ ꯃꯈꯣꯏ ꯍꯥꯏꯔꯤꯕ ꯆꯤꯐ ꯃꯤꯅꯤꯁꯇꯔ ꯕꯤꯔꯦꯟꯒꯤ ꯑꯗꯨꯅ ꯁ꯭ꯋꯥꯏ ꯑꯣꯏꯗꯅ ꯀꯟꯇ꯭ꯔꯣꯚꯔꯁꯤꯁꯦ, ꯑꯣꯖꯥ ꯏꯕꯣꯝꯆꯥ, ꯑꯩꯈꯣꯏ ꯄ꯭ꯔꯖꯥ ꯃꯌꯥꯝꯅ ꯎꯔꯤꯕꯁꯤꯗꯤ ꯑꯩꯈꯣꯏ ꯏꯔꯥꯡ ꯆꯍꯤ 2 ꯐꯥꯖꯤꯜꯂꯛꯀꯗꯧꯔꯦ, ꯑꯗꯨꯅ ꯅꯈꯣꯏ ꯍꯧꯖꯤꯛ ꯃꯇꯤꯛ ꯆꯥꯗ꯭ꯔꯦ, ꯅꯈꯣꯏ ꯐꯝ ꯊꯥꯗꯣꯛꯎ, ꯑꯗꯨꯒ ꯑꯇꯣꯞꯄ ꯏꯔꯥꯡ ꯂꯣꯏꯁꯤꯟꯕ ꯉꯝꯕ ꯃꯔꯨꯑꯣꯏꯕ ꯃꯤ ꯑꯃꯅ ꯑꯩꯈꯣꯏ ꯃꯅꯤꯄꯨꯔꯒꯤ ꯑꯩꯈꯣꯏꯒꯤ ꯃꯔꯨꯑꯣꯏꯕ ꯄꯣꯁꯁꯦ ꯄꯥꯏꯔꯒ ꯏꯔꯥꯡ ꯂꯣꯏꯁꯤꯟꯅꯕ ꯍꯣꯠꯅꯧ ꯍꯥꯏꯕꯅꯦꯕ꯫ ꯑꯗꯨ ꯑꯃꯔꯣꯝꯗ ꯑꯃꯨꯛ MLA ꯃꯟꯇ꯭ꯔꯤ ꯃꯈꯣꯏꯒꯤ ꯃꯅꯨꯡꯗ ꯑꯣꯏꯔꯤꯕ ꯐꯤꯕꯝꯁꯤꯅ ꯉꯁꯥꯏꯒꯤ ꯑꯩꯈꯣꯏꯒꯤ ꯊꯤꯀꯥ ꯃꯨꯟꯅꯕꯒꯤ, ꯑꯩꯈꯣꯏꯒꯤ ꯆꯤꯐ ꯃꯤꯅꯤꯁꯇꯔꯅ ꯑꯆꯥꯟ ꯃꯤꯔꯥꯏ ꯅꯥꯏꯕ ꯃꯥꯒꯤ ꯑꯣꯏꯕ ꯃꯤꯉꯣꯟꯗ ꯄꯤꯊꯣꯛꯈ꯭ꯔꯦ, ꯑꯗꯨꯅ ꯑꯩꯈꯣꯏꯒꯤ ꯑꯣꯏꯕ ꯃꯤꯗ ꯄꯤꯗ꯭ꯔꯦ, ꯑꯗꯨꯅ ꯑꯩꯈꯣꯏ ꯃꯅꯨꯡꯗ ꯌꯥꯅꯗ꯭ꯔꯦ ꯀꯥꯏ ꯎꯠꯄꯒꯤ ꯋꯥꯐꯝꯗꯨꯔ ꯍꯧꯖꯤꯛꯀꯤꯗꯣ? ꯑꯗꯨꯁꯨ ꯂꯥꯛꯑꯦꯕ꯫ ꯑꯅꯤꯃꯛ ꯂꯩꯌꯦꯕꯁꯦ꯫ ꯑꯅꯤꯃꯛꯁꯤ ꯀꯔꯝꯕꯅꯣ ꯍꯥꯏꯁꯤ ꯃꯤꯌꯥꯝꯒꯤꯗꯃꯛꯇ ꯌꯦꯡꯉꯒ ꯑꯩꯈꯣꯏꯒꯤ MLAꯅꯤ ꯍꯥꯏꯕ, ꯃꯤꯅꯤꯁꯇꯔꯅꯤ ꯍꯥꯏꯕꯁꯤꯡꯗꯨꯅ ꯂꯤꯗꯔꯁꯤꯞ ꯁꯤꯜꯂꯨ, ꯆꯦꯟꯖ ꯇꯧ, ꯅꯪ ꯇꯣꯛꯑꯣ ꯍꯥꯏꯕ꯭ꯔꯥ? ꯁꯤꯁꯨ ꯑꯩꯈꯣꯏ ꯆꯃꯝꯅꯔꯦꯕ꯫ ꯊꯤꯀꯥ ꯄꯤꯕꯗ ꯃꯥꯟꯅꯩ ꯃꯥꯟꯅꯗꯦ ꯅꯠꯇ꯭ꯔꯒ ꯑꯇꯣꯞꯄ ꯑꯆꯥꯟ ꯃꯤꯔꯥꯟ ꯅꯥꯏꯗꯦ ꯍꯥꯏꯕꯒꯤ ꯁꯤꯒꯤ ꯃꯥꯂꯣꯝꯁꯤꯗ ꯌꯦꯡꯉꯒ ꯐꯝ ꯊꯥꯗꯣꯛꯎ ꯍꯥꯏꯔꯤꯔꯥ? ꯃꯤꯌꯥꯝꯗꯤ ꯋꯥꯔꯦꯕ꯫ ꯃꯁꯤꯒꯤ ꯃꯣꯏ ꯃꯔꯛꯇ ꯂꯩꯔꯤꯁꯤ ꯀꯔꯝꯕ ꯃꯔꯝꯗꯒꯤ ꯐꯝ ꯊꯥꯗꯣꯛꯎ, ꯃꯈꯣꯏꯅ ꯂꯤꯗꯔ ꯁꯤꯟꯕ ꯄꯥꯝꯃꯛꯏꯅꯣ ꯍꯥꯏꯁꯤ ꯒ꯭ꯌꯥꯟ ꯃꯥꯡꯉꯛꯑꯦꯕ꯫ ꯃꯃꯥꯡꯗꯒꯤ, ꯃꯃꯥꯡꯒꯤ 7 ꯌꯔꯁ ꯁꯨꯔꯕ ꯍꯧꯖꯤꯛꯀꯤ, ꯍꯧꯖꯤꯛ ꯂꯩꯔꯤꯕ ꯂꯩꯉꯥꯛꯁꯤꯒꯤ ꯃꯃꯥꯡꯒꯤ ꯇꯥꯔꯝꯗꯁꯨ ꯁꯤꯒꯤ ꯏꯔꯥꯡꯁꯤ ꯊꯣꯛꯇ꯭ꯔꯤꯉꯩꯗ ꯐꯝ ꯊꯥꯗꯣꯛꯎ, ꯂꯨꯆꯤꯡꯕ ꯁꯤꯜꯂꯨ ꯍꯥꯏꯕꯒꯤ ꯏꯔꯥꯡꯁꯤꯗꯤ ꯑꯗꯨꯃꯛ ꯂꯩꯈꯤꯑꯕ꯫ ꯑꯗꯨꯅ ꯁꯤꯗꯤ ꯃꯈꯣꯏꯁꯤꯗꯤ ꯁꯦꯡꯅꯃꯛꯀꯤꯗꯤ ꯂꯤꯗꯔ ꯑꯣꯏꯕꯗ ꯃꯇꯤꯛ ꯆꯥꯗ꯭ꯔꯕ ꯃꯤ ꯉꯥꯛꯇꯅꯦꯅ ꯍꯥꯏꯕꯗ ꯂꯥꯟꯒꯗꯕ ꯃꯥꯟꯗꯦꯕ꯫ ꯃꯔꯝꯗꯤ ꯃꯈꯣꯏꯅ ꯄꯨꯔꯤꯕ ꯐꯝ ꯊꯥꯗꯣꯛꯍꯟꯅꯤꯡꯕ, ꯂꯤꯗꯔ ꯁꯤꯟꯅꯤꯡꯕꯒꯤ ꯑꯦꯖꯦꯟꯗꯥꯁꯤ ꯃꯌꯦꯛ ꯁꯦꯡꯗꯦ꯫ ꯃꯤꯌꯥꯝꯒꯤ ꯌꯦꯡꯉꯒ ꯐꯝ ꯊꯥꯗꯣꯛ ꯍꯥꯏꯔꯥ? ꯃꯈꯣꯏꯒꯤ ꯁꯣꯝꯗ ꯕꯦꯅꯤꯐꯤꯠ ꯄꯤ, ꯄꯤꯗꯦ, ꯑꯗꯒꯤ ꯃꯉꯣꯟꯗꯅ ꯍꯦꯟꯅ ꯄꯤ, ꯃꯥꯒ ꯌꯥꯅꯕꯗꯅ ꯍꯦꯟꯅ ꯄꯤ, ꯌꯥꯅꯗꯕꯗꯅ ꯄꯤꯗ꯭ꯔꯦ ꯍꯥꯏꯕꯅꯆꯤꯡꯕ ꯑꯗꯣꯝꯗ ꯌꯦꯡꯉꯒ ꯍꯥꯏꯔꯤꯔꯥ? ꯁꯤ ꯆꯃꯝꯅꯩꯌꯦꯕ꯫ ꯑꯗꯨꯅ ꯃꯁꯤ ꯆꯃꯝꯅꯕꯁꯤꯅ ꯃꯔꯝ ꯑꯣꯏꯔꯀꯥꯟꯗ ꯑꯩꯈꯣꯏꯒꯤ ꯂꯨꯆꯤꯡꯕꯅꯤ ꯍꯥꯏꯕꯁꯤꯡꯗꯨꯗ ꯃꯣꯏꯒꯤ ꯃꯥꯏꯟ ꯁꯦꯠꯇꯨ ꯀ꯭ꯂꯤꯌꯥꯔ ꯑꯣꯏꯗ꯭ꯔꯕꯅꯤꯅ ꯄꯤꯄꯜꯁꯤꯡꯁꯨ ꯀ꯭ꯂꯤꯌꯥꯔ ꯑꯣꯏꯗ꯭ꯔꯦꯕ꯫ ꯃꯔꯝꯗꯤ ꯃꯈꯣꯏꯅ ꯄꯨꯔꯒ ꯑꯆꯨꯝꯕ ꯂꯝꯕꯤ ꯑꯃꯗ ꯇꯥꯛꯀꯗꯧꯕ, ꯄꯨꯕꯤꯒꯗꯕꯗꯨ ꯃꯈꯣꯏ ꯃꯌꯦꯛ ꯁꯦꯡꯗ꯭ꯔꯦꯕ꯫ ꯑꯗꯨꯅ ꯃꯔꯝ ꯑꯣꯏꯔꯀꯥꯟꯗ ꯃꯤꯌꯥꯝ ꯁꯥꯎꯔꯛꯑꯦ꯫ ꯃꯤꯌꯥꯝ ꯁꯥꯎꯔꯛꯄ ꯀꯥꯟꯁꯤꯗ ꯐꯝ ꯊꯥꯗꯣꯛꯎ ꯍꯥꯏꯕ ꯌꯥꯎꯏ, ꯑꯗꯒꯤ ꯊꯥꯗꯣꯛꯀꯅꯨ ꯍꯥꯏꯕ ꯌꯥꯎꯏ꯫ ꯁ꯭ꯋꯥꯏꯁꯤꯁꯨ ꯑꯃꯨꯛꯀ ꯃꯌꯦꯛ ꯁꯦꯡꯍꯟꯗ꯭ꯔꯦꯕ꯫ ꯃꯤꯌꯥꯝꯁꯤꯁꯨ ꯑꯃꯨꯛ ꯅꯩꯁꯤꯟꯕꯤꯔꯦꯕ꯫ ꯑꯗꯨꯅ ꯃꯁꯤꯒꯤ ꯐꯤꯕꯝꯁꯤꯗꯗꯤ ꯌꯥꯝꯅ ꯑꯔꯨꯕ ꯂꯩꯔꯦ꯫ ꯑꯗꯨꯅ ꯄꯨꯔꯥ ꯇꯧꯗꯅ ꯁꯦꯝꯗꯅ ꯁꯦꯝꯃꯒꯗꯤ ꯍꯧꯖꯤꯛ ꯂꯩꯔꯤꯕ ꯒꯚꯔꯟꯃꯦꯟꯠꯁꯤ ꯉꯝꯃꯒꯗꯤ ꯍꯥꯏꯕꯅꯤꯀꯣ꯫ ꯄꯨꯔꯥ ꯗꯤꯖꯣꯜꯕ ꯇꯧꯊꯣꯛꯑꯒ ꯑꯅꯧꯕ ꯑꯃ ꯈꯜꯂꯒ ꯁꯦꯝꯃꯒꯗꯤ ꯈꯤꯇꯪ ꯃꯌꯦꯛ ꯁꯦꯡꯒꯗ꯭ꯔꯥ? ꯍꯥꯟꯅ ꯂꯩꯔꯤꯕ ꯂꯨꯆꯤꯡꯕꯅꯤ ꯍꯥꯏꯕꯁꯤꯡꯁꯤꯗꯤ ꯃꯤꯌꯥꯝꯅ ꯈꯤꯕꯗꯧꯅ ꯎꯔꯦꯅ ꯁꯨꯃꯥꯏꯅ ꯊꯝꯖꯒꯦ꯫ ꯑꯗꯨꯅ ꯃꯔꯨꯑꯣꯏꯅ ꯍꯧꯖꯤꯛ ꯂꯩꯉꯥꯛ ꯂꯩꯅ ꯂꯩꯅ ꯃꯅꯤꯄꯨꯔꯒꯤ ꯏꯔꯥꯡꯁꯦ ꯂꯣꯏꯁꯤꯟꯕ ꯉꯝꯗꯕ, ꯂꯩꯉꯥꯛ ꯃꯊꯧ ꯇꯧꯗꯕꯒꯤ ꯑꯩꯈꯣꯏ ꯃꯃꯤ ꯇꯥꯔꯛꯄ, ꯑꯗꯨꯅ ꯍꯧꯖꯤꯛ ꯂꯩꯉꯥꯛ ꯑꯃ ꯂꯩ ꯂꯩꯅ ꯊꯕꯛ ꯇꯧꯔꯛꯇꯕ ꯍꯥꯏꯕꯁꯤ ꯂꯩꯉꯥꯛꯂꯣꯏꯁꯤꯡꯁꯤ ꯃꯈꯣꯏꯒꯤ ꯇꯧꯐꯝ ꯊꯣꯛꯄ, ꯃꯈꯣꯏꯒꯤ ꯔꯦꯁꯄꯣꯟꯁꯤꯕꯜ ꯑꯦꯔꯤꯌꯥꯁꯤꯡꯗ ꯌꯥꯝꯅ ꯐꯖꯅ ꯐꯣꯀꯁ ꯇꯧꯗꯕꯁꯤꯅꯤ ꯍꯥꯏꯕꯅꯤ, ꯃꯅꯤꯄꯨꯔ ꯁ꯭ꯇꯦꯠ ꯒꯚꯔꯟꯃꯦꯟꯠꯀꯤ ꯑꯣꯏꯁꯅꯨ ꯅꯠꯇ꯭ꯔꯒꯅ ꯁꯦꯟꯇ꯭ꯔꯦꯜ ꯒꯚꯔꯟꯃꯦꯟꯠꯀꯤ ꯑꯣꯏꯁꯅꯨ꯫ ꯑꯗꯨꯅ ꯍꯧꯖꯤꯛ ꯃꯈꯥ ꯇꯥꯅ ꯃꯅꯤꯄꯨꯔ ꯒꯚꯔꯟꯃꯦꯟꯠꯀꯤ ꯍꯧꯖꯤꯛ BJP ꯂꯩꯉꯥꯛ ꯑꯃꯗꯤ ꯁꯦꯟꯇꯔꯒꯤ BJP ꯂꯩꯉꯥꯛꯇ ꯃꯅꯤꯄꯨꯔꯒꯤ ꯄ꯭ꯔꯖꯥꯅ ꯊꯥꯖꯕ ꯊꯝꯃꯤꯕ꯭ꯔꯥ ꯍꯥꯏꯕ ꯋꯥꯐꯝꯁꯤꯅꯤ꯫